ꯉꯁꯤꯒꯤ ꯅꯨꯡꯉꯥꯏꯔꯕ ꯐꯨꯡꯒꯥ ꯋꯥꯔꯤ ꯑꯁꯤꯒꯤ ꯃꯃꯤꯡꯅ ꯍꯨꯔꯥꯟꯕꯤ ꯊꯥꯗꯣꯏꯁꯅꯥ꯫ ꯋꯥꯔꯤ ꯑꯁꯤꯕꯨ ꯏꯕꯤꯔꯛꯄꯤꯅ ꯖꯨꯖꯨ꯫ ꯆꯤꯉꯥꯔꯦꯜ ꯀꯧꯕ ꯂꯝꯗꯝꯅꯤ ꯌꯥꯝꯅ ꯀꯥ ꯍꯦꯟꯅ ꯄꯥꯛ ꯆꯥꯎꯕ, ꯃꯤ ꯀꯥ ꯍꯦꯟꯅ ꯇꯥꯕ, ꯃꯁꯤꯡ ꯌꯥꯝꯅ ꯇꯥꯕ ꯂꯝꯗꯝꯗꯤ ꯅꯠꯇꯦ꯫ ꯑꯗꯨꯕꯨ ꯆꯤꯉꯥꯔꯦꯜ ꯂꯝꯗꯝ ꯑꯗꯨꯗ ꯂꯩꯃꯤꯟꯅꯔꯤꯕ ꯃꯤꯑꯣꯏ ꯈꯨꯗꯤꯡ ꯅꯨꯡꯁꯤ ꯆꯥꯟꯅꯅ, ꯄꯨꯛꯆꯦꯜ ꯈꯣꯏꯖꯦꯜ ꯇꯤꯟꯅꯅ ꯑꯃꯒ ꯑꯃꯒ ꯑꯋꯥ ꯅꯨꯡꯉꯥꯏ ꯋꯥꯔꯤ ꯇꯥꯊꯣꯛ ꯇꯥꯁꯤꯟ ꯇꯧꯅꯗꯨꯅ ꯍꯤꯡꯃꯤꯟꯅꯔꯝꯃꯤ꯫ ꯂꯝꯗꯝ ꯑꯗꯨꯗ ꯍꯦꯟꯕꯤ ꯀꯧꯕꯤ ꯃꯧ ꯅꯍꯥ ꯑꯃꯈꯛ ꯂꯩꯔꯝꯃꯤ꯫ ꯍꯦꯟꯕꯤꯒꯤ ꯄꯤꯕꯨꯛꯅꯨꯡꯗ ꯑꯉꯥꯡ ꯑꯃ ꯅꯥꯎꯇꯝꯕ ꯊꯥ 2-3 ꯍꯥꯏꯔꯛꯄ ꯑꯗꯨꯋꯥꯏꯗ ꯃꯥꯒꯤ ꯃꯄꯨꯔꯣꯏꯕ ꯑꯗꯨꯗꯤ ꯎꯃꯪꯗ ꯁꯥ ꯇꯥꯟꯕ ꯆꯠꯄꯗ ꯅꯣꯡꯁꯥ ꯑꯃꯅ ꯃꯉꯛꯁꯝꯗ ꯂꯥꯛꯈꯤꯕꯗꯒꯤ ꯀꯟꯕ ꯉꯝꯗ ꯁꯤꯈꯤꯔꯝꯃꯤ꯫ ꯃꯄꯨꯔꯣꯏꯕ ꯂꯩꯈꯤꯗ꯭ꯔꯕ ꯃꯇꯨꯡ ꯍꯦꯟꯕꯤ ꯃꯇꯣꯝꯇ ꯌꯨꯝ ꯑꯗꯨꯗ ꯂꯩꯔꯝꯃꯤ꯫ ꯊꯥ ꯁꯨꯔꯛꯂꯕꯗ ꯃꯃꯤꯠꯇ ꯃꯆꯥꯅꯨꯄꯤ ꯑꯃ ꯎꯕ ꯐꯪꯖꯔꯤ꯫ ꯑꯗꯨꯕꯨ ꯍꯦꯟꯅ ꯉꯛꯂꯤꯕꯗꯤ ꯃꯥꯒꯤ ꯃꯆꯥꯅꯨꯄꯤ ꯑꯗꯣ ꯍꯦꯛ ꯄꯣꯛꯂꯛꯄꯗꯒꯤ ꯍꯧꯅ ꯃꯉꯛꯁꯝꯗ ꯑꯃꯨꯕ ꯃꯆꯨꯒꯤ ꯂꯤꯛ ꯑꯃ ꯁꯤꯔꯛꯂꯝꯃꯤ꯫ "ꯀꯔꯤꯅꯣ ꯉꯁꯤ ꯑꯩꯒꯤ ꯃꯤꯠꯇ ꯎꯔꯤꯕ ꯃꯇꯧ ꯑꯁꯤꯕꯣ? ꯄꯣꯛꯄꯗ ꯉꯥꯏꯔꯤꯕ ꯑꯉꯥꯡ ꯃꯥꯅ ꯀꯝꯗꯧꯅ ꯂꯤꯛ ꯑꯁꯦ ꯁꯤꯔꯝꯃꯤꯕ? ꯊꯧꯗꯣꯛ ꯑꯁꯤꯕꯨ ꯑꯩꯕꯨ ꯃꯪꯂꯣ ꯇꯥꯏꯕꯪꯂꯣ?" ꯑꯁꯨꯝꯅ ꯈꯟꯅ ꯈꯟꯅ ꯅꯨꯃꯤꯠ ꯇꯥꯈ꯭ꯔꯦ꯫ ꯅꯨꯃꯤꯗꯥꯡꯒꯤ ꯃꯇꯝ ꯌꯧꯔꯛꯂꯦ꯫ ꯑꯉꯥꯡ ꯑꯗꯣ ꯇꯨꯝꯊꯈ꯭ꯔꯕ ꯃꯇꯨꯡ ꯍꯦꯟꯕꯤꯁꯨ ꯉꯥꯏꯍꯥꯛ ꯎꯏꯊꯔꯝꯃꯤ꯫ ꯍꯦꯟꯕꯤꯒꯤ ꯃꯪꯂꯥꯟꯗ ꯆꯤꯉꯥꯔꯦꯜ ꯂꯝꯗꯝ ꯑꯗꯨꯕꯨ ꯀꯣꯟꯕꯤꯔꯤꯕ ꯏꯕꯨꯙꯧ ꯋꯥꯉꯝꯕꯅ ꯃꯥꯒꯤ ꯃꯪꯂꯥꯟꯗ ꯂꯥꯛꯇꯨꯅ ꯑꯁꯨꯝꯅ ꯍꯥꯏꯔꯝꯃꯤ, "ꯏꯄꯥꯒꯤ ꯕꯦꯝꯃ, ꯉꯁꯤ ꯅꯪꯒꯤ ꯅꯆꯥ ꯑꯣꯏꯅ ꯐꯪꯖꯔꯤꯕꯤ ꯃꯍꯥꯛꯇꯣ ꯏꯆꯝ ꯆꯝꯕꯤ ꯑꯉꯥꯡ ꯅꯠꯇꯦ, ꯂꯥꯏꯔꯦꯝꯕꯤ ꯑꯃꯒꯤ ꯁꯥꯌꯣꯟꯅꯤ꯫ ꯑꯉꯥꯡ ꯑꯗꯨꯕꯨ ꯐꯖꯅ ꯅꯥꯎꯌꯣꯛ ꯅꯥꯀꯣꯟ ꯇꯧꯕꯤꯗꯨꯅ ꯃꯥꯕꯨ ꯃꯇꯤꯛ ꯆꯥꯕꯤ ꯃꯤ ꯑꯃ ꯑꯣꯏꯅꯅꯕ ꯅꯪꯅ ꯁꯦꯝꯂꯛꯎꯀꯣ꯫ ꯑꯉꯥꯡ ꯑꯗꯨꯒꯤ ꯃꯁꯥꯗ ꯀꯔꯤꯒꯨꯝꯕ ꯁꯛꯇꯤ ꯈꯔꯗꯤ ꯑꯗꯨꯃꯛ ꯆꯦꯜꯂꯤ꯫ ꯁꯛꯇꯤꯁꯤꯡ ꯑꯗꯨꯅ ꯃꯥꯕꯨ ꯃꯌꯥꯝ ꯃꯔꯛꯇꯒꯤ ꯊꯣꯏꯗꯣꯛ ꯍꯦꯟꯗꯣꯛꯅ ꯃꯒꯨꯟ ꯂꯩꯕꯤ ꯑꯃ ꯑꯣꯏꯔꯛꯀꯅꯤ꯫ ꯃꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯨꯅ ꯁꯥꯈꯤꯅꯤ꯫ ꯍꯌꯦꯡ ꯃꯇꯝ ꯑꯃꯗ ꯃꯥꯅ ꯆꯤꯉꯥꯔꯦꯜ ꯂꯝꯗꯝ ꯑꯁꯤꯕꯨ ꯉꯥꯛ ꯁꯦꯟꯗꯨꯅ ꯂꯩꯔꯛꯈꯤꯒꯅꯤ꯫" ꯃꯥꯒꯤ ꯃꯪꯂꯥꯟꯗ ꯏꯕꯨꯙꯧ ꯋꯥꯉꯝꯕꯅ ꯂꯥꯛꯇꯨꯅ ꯍꯥꯏꯔꯝꯕ ꯋꯥꯍꯩꯁꯤꯡꯗꯨꯒꯤ ꯃꯇꯨꯡ ꯏꯟꯅ, ꯃꯃꯥ ꯑꯣꯏꯔꯤꯕꯤ ꯍꯦꯟꯕꯤꯅꯁꯨ ꯃꯆꯥꯅꯨꯄꯤ ꯑꯗꯨꯕꯨ ꯑꯐꯕ, ꯃꯇꯤꯛ ꯆꯥꯕ ꯃꯤ ꯑꯃ ꯑꯣꯏꯍꯜꯂꯒꯦ ꯍꯥꯏꯅ ꯋꯥꯈꯜꯗ ꯆꯞ ꯌꯨꯡꯅ ꯈꯟꯈꯤꯔꯝꯃꯤ꯫ ꯑꯉꯥꯡ ꯑꯗꯨꯅ ꯊꯥ 7 ꯍꯦꯜꯂꯛꯄ ꯅꯨꯃꯤꯠ ꯑꯃꯗ ꯅꯣꯡꯃꯗꯤ ꯍꯦꯟꯕꯤꯅ ꯃꯆꯥꯅꯨꯄꯤ ꯑꯗꯨꯕꯨ ꯃꯅꯒꯟꯗ ꯄꯣꯛꯈꯠꯂꯒ ꯎꯃꯪꯗ ꯁꯤꯡ ꯆꯟꯕ ꯂꯥꯛꯂꯝꯃꯤ꯫ ꯎꯃꯪ ꯌꯧꯔꯗꯨꯅ ꯑꯉꯥꯡ ꯑꯗꯣ ꯐꯖꯅ ꯅꯤꯡꯊꯤꯖꯅ ꯌꯣꯝꯕꯤꯔꯒ ꯅꯥꯀꯟ ꯑꯃꯗ ꯍꯤꯞꯍꯜꯂꯤ, ꯑꯗꯨꯒ ꯃꯥꯅ ꯁꯤꯡ ꯑꯀꯪꯕꯁꯤꯡ ꯑꯗꯣ ꯑꯁꯨꯝ ꯆꯜꯂꯤ꯫ ꯇꯟꯖꯥ ꯑꯗꯨꯗ ꯃꯐꯝ ꯑꯗꯨꯋꯥꯏꯗ ꯑꯅꯛꯄꯗꯒꯤ ꯀꯩꯅ ꯈꯣꯡꯕꯒꯤ ꯃꯈꯣꯜ ꯑꯃ ꯇꯥꯔꯛꯄꯗꯨꯗ ꯍꯦꯟꯕꯤ ꯄꯥꯈꯠꯅ ꯃꯥꯒꯤ ꯃꯆꯥ ꯑꯗꯨꯒꯤ ꯃꯅꯥꯛꯇ ꯆꯪꯁꯤꯜꯂꯤ꯫ ꯑꯗꯨꯕꯨ ꯍꯦꯟꯕꯤꯅ ꯃꯆꯥ ꯑꯗꯨꯒꯤ ꯃꯅꯥꯛꯇ ꯆꯪꯁꯤꯟꯕ ꯅꯪꯗ꯭ꯔꯤꯉꯩ ꯀꯩ ꯑꯃ ꯀꯗꯣꯝꯗꯒꯤꯅꯣ ꯈꯪꯗꯦ, ꯆꯦꯟꯊꯣꯔꯛꯇꯨꯅ ꯍꯦꯟꯕꯤꯒꯤ ꯃꯉꯛꯁꯝ ꯑꯗꯨꯗ ꯂꯥꯛꯂꯒ ꯆꯦꯜꯂꯒ ꯆꯠꯈꯤ꯫ ꯍꯦꯟꯕꯤꯅ ꯂꯥꯎꯕꯒꯤ ꯃꯈꯣꯜ ꯑꯗꯨꯅ ꯃꯐꯝ ꯑꯗꯣ ꯄꯨꯝꯅꯤꯟ ꯅꯤꯟꯅ ꯇꯥꯔꯝꯃꯤ꯫ "ꯑꯩꯕꯨ ꯑꯃꯨꯛꯇ ꯀꯟꯕꯤꯌꯣ! ꯑꯩꯒꯤ ꯏꯆꯥꯁꯤ ꯑꯃꯨꯛꯇ ꯀꯟꯕꯤꯌꯣ! ꯀꯅꯥ ꯀꯅꯥ ꯂꯩꯕꯒꯦ?" ꯑꯗꯨꯕꯨ ꯑꯆꯤꯛꯄ ꯎꯃꯪꯅꯤ꯫ ꯍꯦꯟꯕꯤꯅ ꯐꯅ ꯀꯟꯅ ꯂꯥꯎꯗꯨꯅꯁꯨ ꯀꯅꯥꯅꯁꯨ ꯇꯥꯕꯤꯈꯤꯗ꯭ꯔꯦ꯫ ꯉꯥꯏꯍꯥꯛꯀꯤ ꯃꯇꯨꯡ ꯂꯝꯍꯨꯏ ꯑꯃꯈꯛ ꯊꯣꯔꯛꯂꯝꯃꯤ꯫ ꯏꯆꯝ ꯆꯝꯕ ꯂꯝꯍꯨꯏ ꯅꯠꯇꯦ, ꯆꯤꯉꯥꯔꯦꯜ ꯂꯝꯗꯝ ꯑꯁꯤꯕꯨ ꯉꯥꯛ ꯁꯦꯜꯂꯤꯕ ꯏꯕꯨꯙꯧ ꯋꯥꯉꯝꯕꯅ ꯁꯥꯌꯣꯟ ꯇꯧꯕ ꯂꯝꯍꯨꯏꯅꯤ꯫ ꯂꯝꯍꯨꯏ ꯑꯗꯨꯅ ꯃꯕꯨꯛꯅꯤꯡꯗ ꯈꯜꯂꯤ, "ꯃꯁꯤꯅꯤ ꯇꯥꯏꯕꯪ ꯀꯨꯝꯍꯩ ꯍꯥꯏꯕꯁꯦ꯫ ꯑꯉꯥꯡ ꯑꯁꯦ ꯅꯪꯒꯤ ꯅꯇꯝꯕꯥꯛꯇ ꯆꯥꯎꯋꯣ ꯇꯝꯂꯝꯗ꯭ꯔꯦ꯫ ꯃꯥꯒꯤ ꯂꯥꯏꯕꯛꯇꯤ ꯑꯇꯣꯞꯄ ꯃꯤꯁꯛ ꯑꯃꯒꯤ ꯃꯀꯥꯗ ꯌꯦꯠꯂꯨꯔꯣ ꯍꯥꯏꯅ ꯇꯥꯏꯕꯪ ꯁꯦꯝꯕ ꯃꯄꯨꯅ ꯇꯝꯂꯝꯂꯦꯗꯣ꯫" ꯑꯁꯨꯝꯅ ꯈꯟꯅ ꯈꯟꯅ ꯂꯝꯍꯨꯏ ꯑꯗꯨꯅ ꯑꯉꯥꯡ ꯑꯗꯨꯕꯨ ꯅꯤꯡꯊꯥꯗꯨꯗ ꯆꯤꯛꯂꯒ ꯆꯦꯜꯂꯒ ꯄꯨꯔꯛꯂꯦ꯫ ꯑꯗꯨꯒ ꯃꯤ ꯈꯔ ꯆꯤꯛꯄ ꯂꯝꯕꯤ ꯑꯃꯒꯤ ꯃꯄꯥꯟꯗ ꯃꯥꯕꯨ ꯊꯝꯂꯝꯃꯤ꯫ ꯍꯥꯏꯔꯤꯕ ꯆꯤꯉꯥꯔꯦꯜ ꯀꯧꯕ ꯂꯝꯗꯝ ꯑꯁꯤꯒꯤ ꯆꯤꯗꯥꯏꯗ ꯍꯅꯨꯕꯤ ꯑꯃꯈꯛ ꯂꯩꯔꯝꯃꯤ꯫ ꯃꯥꯒꯤ ꯃꯃꯤꯡꯅ ꯊꯕꯥ ꯍꯥꯏꯅ ꯀꯧꯔꯝꯃꯤ꯫ ꯊꯕꯥꯒꯤꯅꯤ ꯍꯥꯏꯕꯗ ꯀꯅꯥꯁꯨ ꯂꯩꯇꯦ꯫ ꯃꯥꯒꯤ ꯏꯃꯨꯡ ꯃꯅꯨꯡ ꯑꯃꯗꯤ ꯃꯔꯤ ꯃꯇꯥ ꯀꯅꯥ ꯑꯃꯠꯇ ꯂꯩꯇꯦ꯫ ꯃꯥꯒꯤ ꯃꯄꯨꯔꯣꯏꯕ ꯑꯃꯈꯛ ꯂꯩꯔꯝꯃꯤ꯫ ꯑꯗꯨꯕꯨ ꯃꯍꯥꯛꯁꯨ ꯉꯁꯤꯗꯒꯤ ꯆꯍꯤ ꯈꯔꯒꯤ ꯃꯃꯥꯡꯗ ꯃꯁꯥꯒꯤ ꯑꯅꯥꯕ ꯑꯃꯗꯒꯤ ꯂꯩꯈꯤꯗ꯭ꯔꯦ꯫ ꯃꯇꯝ ꯑꯗꯨꯗꯒꯤ ꯍꯧꯅ ꯊꯕꯥ ꯃꯇꯣꯝꯇ ꯃꯥꯒꯤ ꯃꯌꯨꯝ ꯃꯆꯥ ꯑꯗꯨꯗ ꯂꯩꯖꯔꯝꯃꯤ꯫ ꯅꯣꯡꯃ ꯑꯌꯨꯛ ꯑꯉꯟꯕꯅꯤ꯫ ꯊꯕꯥꯗꯣ ꯃꯁꯥ ꯃꯎ ꯏꯔꯨ ꯃꯥꯏꯊꯔꯕ ꯃꯇꯨꯡ ꯃꯥꯒꯤ ꯍꯤꯡꯈꯣꯜꯗ ꯊꯥꯖꯕ ꯍꯩ ꯂꯩꯁꯤꯡ ꯑꯗꯣ ꯌꯦꯟꯗꯥꯏ ꯑꯃꯗ ꯍꯥꯞꯇꯨꯅ ꯃꯈꯣꯏꯒꯤ ꯆꯤꯉꯥꯔꯦꯜ ꯂꯝꯗꯝ ꯑꯗꯨꯕꯨ ꯀꯣꯜꯂꯤꯕ ꯏꯕꯨꯙꯧ ꯋꯥꯉꯝꯕꯒꯤ ꯂꯥꯏꯁꯪꯗ ꯂꯥꯏ ꯈꯨꯔꯨꯝꯕ ꯂꯥꯛꯂꯝꯃꯤ꯫ ꯊꯕꯥꯅ ꯁꯨꯝ ꯂꯥꯛꯄꯗ ꯏꯕꯨꯙꯧ ꯋꯥꯉꯝꯕꯒꯤ ꯂꯥꯏꯁꯪ ꯌꯧꯒꯗꯕ ꯈꯔ ꯋꯥꯠꯂꯤꯉꯩ ꯆꯨꯊꯦꯛ ꯑꯃꯗ ꯑꯉꯥꯡ ꯃꯆꯥ ꯑꯃꯈꯛ ꯅꯤꯡꯊꯤꯅ ꯌꯣꯝꯂꯒ ꯇꯥꯗꯨꯅ ꯂꯩꯔꯝꯃꯤ꯫ ꯑꯌꯨꯛ ꯌꯥꯝꯅ ꯉꯜꯂꯤꯉꯩ ꯃꯇꯝ ꯑꯣꯏꯕꯒꯤ ꯃꯤ ꯈꯔ ꯆꯤꯛꯄꯒ, ꯂꯝꯕꯤ ꯑꯗꯨ ꯍꯥꯟꯅꯅ ꯎꯃꯪ ꯑꯣꯏ ꯂꯝꯍꯥꯡ ꯑꯣꯏ ꯇꯧꯕꯒꯤ ꯃꯤ ꯈꯔ ꯇꯥꯛꯄꯒ ꯄꯨꯂꯞ ꯄꯨꯟꯁꯤꯟꯅꯈꯤꯗꯨꯅ ꯂꯝꯕꯤ ꯑꯗꯣ ꯃꯤ ꯑꯃꯠꯇ ꯆꯠꯇꯦ꯫ ꯊꯕꯥ ꯃꯇꯣꯝꯇꯅꯤ ꯆꯠꯂꯤꯕ꯫ ꯊꯕꯥ ꯆꯪꯁꯤꯟꯗꯨꯅ ꯂꯩꯃꯥꯏꯗ ꯇꯥꯗꯨꯅ ꯂꯩꯔꯝꯕ ꯑꯉꯥꯡ ꯑꯗꯨ ꯄꯝꯈꯠꯂꯤ꯫ ꯍꯦꯟꯅ ꯉꯛꯂꯤꯕꯗꯤ ꯑꯉꯥꯡ ꯑꯗꯨꯒꯤ ꯉꯛꯁꯝꯗ ꯑꯃꯨꯕ ꯃꯆꯨꯒꯤ ꯂꯤꯛ ꯑꯃꯈꯛ ꯁꯤꯔꯝꯕ ꯑꯗꯨꯅꯤ꯫ ꯑꯉꯥꯡ ꯑꯗꯣ ꯃꯁꯛꯁꯨ ꯌꯥꯝꯅ ꯅꯨꯡꯁꯤ, ꯄꯣꯛꯄꯗꯒꯤ ꯊꯥ 7-8 ꯃꯨꯛꯇ ꯉꯥꯏꯔꯤꯕ ꯑꯉꯥꯡ ꯅꯨꯄꯤ ꯃꯆꯥ ꯑꯃꯈꯛꯅꯤ꯫ ꯊꯕꯥ ꯃꯕꯨꯛꯅꯤꯡꯗ ꯈꯜꯂꯤ, "ꯀꯔꯝꯕ ꯃꯃꯥ ꯃꯄꯥꯅꯣꯅꯦ ꯑꯁꯨꯛ ꯄꯤꯛꯂꯤꯕ ꯑꯉꯥꯡ ꯑꯁꯤꯕꯨ ꯂꯝꯕꯤ ꯑꯁꯤꯗ ꯍꯨꯟꯗꯣꯛꯂꯝꯂꯤꯕꯁꯤꯕꯣ? ꯃꯁꯛꯅ ꯃꯁꯛ ꯅꯨꯡꯁꯤꯔꯤꯕ, ꯉꯧꯔꯣꯛ ꯉꯧꯕ ꯉꯛꯁꯝꯁꯤꯗ ꯃꯨꯁꯤꯟ ꯃꯨꯕ ꯂꯤꯛ ꯁꯤꯕꯁꯤꯅ ꯍꯦꯟꯅ ꯑꯗꯨꯝ ꯃꯒꯨꯟ ꯍꯥꯞꯈ꯭ꯔꯦ꯫" ꯊꯕꯥꯗꯨ ꯑꯉꯥꯡ ꯑꯗꯨ ꯄꯝꯗꯨꯅ ꯉꯥꯏꯍꯥꯛ ꯂꯦꯞꯄꯤ꯫ ꯍꯧꯖꯤꯛ ꯐꯥꯎꯕ ꯂꯝꯕꯤ ꯑꯗꯨꯗ ꯃꯤꯑꯣꯏ ꯑꯃꯠꯇ ꯆꯠꯊꯣꯛ ꯆꯠꯁꯤꯟ ꯇꯧꯗꯕ ꯑꯗꯨꯗ ꯊꯕꯥ ꯋꯥꯈꯜ ꯑꯃ ꯂꯥꯛꯂꯤ꯫ ꯃꯇꯝ ꯁꯥꯡꯅ ꯅꯥꯏꯇꯣꯝ ꯍꯤꯡꯗꯨꯅ ꯂꯥꯛꯂꯕꯤ, ꯃꯃꯤꯠꯇ ꯃꯆꯥ ꯃꯁꯨ ꯑꯃꯠꯇ ꯎꯒꯦ ꯐꯪꯗ꯭ꯔꯕꯤ, ꯃꯄꯨꯔꯣꯏꯕ ꯀꯥꯏꯅꯈ꯭ꯔꯕꯤ, ꯃꯥꯒꯤꯅꯤ ꯍꯥꯏꯕꯗ ꯏꯃꯨꯡ ꯃꯅꯨꯡ ꯁꯥꯒꯩ ꯅꯥꯇꯩ ꯑꯃꯠꯇ ꯂꯩꯇ꯭ꯔꯕꯤ ꯃꯥꯒꯤꯗꯃꯛ ꯇꯥꯏꯕꯪ ꯁꯦꯝꯕ ꯃꯄꯨꯅ ꯊꯥꯔꯛꯂꯕꯅꯤ ꯍꯥꯏꯅ ꯈꯟꯈꯤꯔꯝꯃꯤ꯫ ꯋꯥꯈꯜ ꯑꯗꯨ ꯈꯜꯂꯛꯄ ꯃꯤꯀꯨꯞꯇ ꯊꯕꯥ ꯑꯉꯥꯡ ꯅꯨꯄꯤ ꯃꯆꯥ ꯑꯗꯨꯕꯨ ꯃꯊꯥꯗ ꯆꯦꯠꯅ ꯅꯨꯡꯁꯤꯅ ꯀꯣꯟꯁꯤꯟꯖꯩ꯫ "ꯑꯩꯒꯤ ꯅꯥꯛꯇ ꯂꯥꯛꯂꯕꯤ ꯅꯪꯁꯦ ꯉꯁꯤꯗꯒꯤ ꯑꯩꯅ ꯌꯣꯛꯂꯒꯦꯀꯣ꯫ ꯏꯁꯨꯒꯤ ꯀꯣꯂꯣꯏ ꯃꯤꯡꯂꯦꯟꯕꯨ ꯑꯕꯣꯛꯅ ꯅꯨꯡꯁꯤꯅ ꯊꯥꯗꯣꯏ ꯁꯅꯥ ꯍꯥꯏꯅ ꯀꯧꯔꯕꯅꯤꯀꯣ꯫" ꯑꯁꯨꯝꯅ ꯊꯕꯥ ꯃꯥꯒꯤ ꯌꯣꯛꯆꯕꯤ ꯃꯁꯨ ꯊꯥꯗꯣꯏ ꯁꯅꯥ ꯑꯗꯨꯕꯨ ꯃꯊꯥꯗ ꯆꯦꯠꯅ ꯄꯝꯗꯨꯅ ꯏꯕꯨꯙꯧ ꯋꯥꯉꯝꯕꯒꯤ ꯂꯥꯏꯁꯪꯗ ꯂꯥꯛꯇꯨꯅ ꯃꯁꯨ ꯃꯕꯦꯟ ꯑꯅꯤꯕꯨ ꯀꯥꯏꯅꯍꯟꯕꯤꯒꯅꯨ ꯍꯥꯏꯅ ꯅꯤꯖꯔꯕ ꯃꯇꯨꯡ ꯃꯌꯨꯝꯗ ꯍꯜꯂꯛꯂꯝꯃꯤ꯫ ꯅꯨꯃꯤꯠ ꯑꯗꯨꯗꯒꯤ ꯍꯧꯅ ꯊꯕꯥ ꯑꯃꯗꯤ ꯃꯁꯨ ꯅꯨꯄꯤ ꯊꯥꯗꯣꯏ ꯁꯅꯥ ꯃꯈꯣꯏ ꯑꯅꯤ ꯄꯨꯟꯅ ꯊꯕꯥꯒꯤ ꯄꯤꯛꯂꯕ ꯈꯥꯡꯄꯣꯛꯁꯪ ꯑꯗꯨꯗ ꯂꯩꯃꯤꯟꯅꯈꯤ꯫ ꯊꯥꯗꯣꯏ ꯁꯅꯥꯅ ꯆꯍꯤ 1 ꯍꯥꯏꯔꯛꯄ ꯑꯗꯨꯋꯥꯏꯗꯒꯤ ꯍꯧꯅ ꯃꯥꯒꯤ ꯇꯨꯝꯂꯝꯗꯥꯏ ꯃꯇꯝꯗ ꯃꯕꯣꯛ ꯊꯕꯥꯅ ꯅꯥꯎꯁꯨꯝ ꯏꯁꯩ ꯁꯛꯄꯤꯔꯝꯃꯤ꯫ ꯏꯁꯩ ꯑꯗꯨ ꯇꯥꯕ ꯈꯨꯗꯤꯡ ꯊꯥꯗꯣꯏ ꯁꯅꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯨꯁꯨ ꯃꯁꯥ ꯃꯇꯣꯝꯇ ꯃꯉꯥꯜ ꯊꯣꯛꯂꯛꯂꯝꯃꯤ꯫ ꯃꯕꯣꯛꯀꯤ ꯏꯁꯩ ꯑꯗꯨ ꯇꯥꯔꯒ ꯊꯥꯗꯣꯏ ꯁꯅꯥ ꯇꯨꯝꯈꯤꯅꯤ꯫ ꯅꯣꯡꯃ ꯐꯥꯗꯣꯛ ꯃꯕꯣꯛꯀꯤ ꯏꯁꯩ ꯑꯗꯨ ꯇꯥꯗꯕ ꯅꯨꯃꯤꯠꯇ ꯊꯥꯗꯣꯏ ꯁꯅꯥ ꯇꯨꯝꯃꯨ ꯍꯥꯏꯕ ꯁꯨꯡꯌꯥ ꯌꯥꯗꯦ꯫ ꯑꯁꯨꯝꯅ ꯃꯁꯨ ꯃꯕꯦꯟ ꯑꯅꯤꯒꯤ ꯃꯔꯤꯁꯨ ꯌꯥꯝꯅ ꯆꯦꯠꯁꯤꯟꯅꯩ꯫ ꯍꯧꯖꯤꯛꯇꯤ ꯊꯥꯗꯣꯏ ꯁꯅꯥ ꯄꯨꯡꯀꯛ ꯆꯥꯎꯔꯦ꯫ ꯆꯍꯤ 12-13 ꯍꯥꯏꯔꯛꯂꯦ꯫ ꯃꯕꯣꯛꯅ ꯌꯥꯝꯅ ꯀꯦꯊꯣꯛ ꯅꯧꯊꯣꯛꯅ ꯌꯣꯛꯄꯒꯤ ꯍꯧꯅꯕꯤ ꯊꯥꯗꯣꯏ ꯁꯅꯥꯗꯣ ꯍꯤꯔꯝ ꯈꯨꯗꯤꯡꯃꯛ ꯃꯕꯣꯛ ꯌꯥꯎꯗ꯭ꯔꯕꯗꯤ ꯊꯕꯛ ꯑꯃꯠꯇ ꯇꯧꯖꯕ ꯍꯩꯖꯗꯦ꯫ ꯃꯕꯣꯛꯅ ꯃꯥꯒꯤ ꯌꯦꯠ ꯊꯪꯕ ꯃꯈꯨꯠ ꯑꯣꯏꯔꯤ꯫ ꯅꯨꯃꯤꯗꯥꯡꯒꯤ ꯃꯇꯝꯅꯤ꯫ ꯃꯁꯨ ꯃꯕꯦꯟ ꯆꯥꯛ ꯇꯣꯛꯄ ꯂꯣꯏꯔꯗꯨꯅ ꯐꯃꯨꯡ ꯑꯄꯥꯛꯄ ꯑꯗꯨꯗ ꯄꯨꯟꯅ ꯇꯨꯝꯃꯤꯟꯅꯔꯝꯃꯤ꯫ ꯃꯃꯤꯠ ꯎꯏꯁꯤꯟ ꯎꯏꯁꯤꯟꯅ ꯊꯥꯗꯣꯏ ꯁꯅꯥꯅ ꯍꯪꯉꯤ, "ꯕꯨꯕꯣꯛ, ꯑꯩꯁꯦ ꯅꯨꯡꯁꯤꯕ꯭ꯔꯥ?" ꯊꯕꯥꯅ ꯈꯨꯝꯃꯤ, "ꯏꯁꯨꯕꯨ ꯀꯩꯒꯤ ꯅꯨꯡꯁꯤꯗꯅꯤꯌꯦꯒꯦ? ꯃꯥꯂꯦꯝ ꯄ꯭ꯔꯤꯊꯤꯕꯤ ꯑꯁꯤꯗ ꯂꯩꯔꯤꯕ ꯃꯤꯄꯨꯝ ꯈꯨꯗꯤꯡꯗꯒꯤ ꯏꯕꯣꯛꯅ ꯈ꯭ꯋꯥꯏꯗꯒꯤ ꯅꯨꯡꯁꯤꯕꯗꯤ ꯏꯁꯨꯇꯅꯤ꯫" ꯊꯥꯗꯣꯏ ꯁꯅꯥꯅ, "ꯑꯗꯣ ꯕꯨꯕꯣꯛ, ꯑꯩꯅ ꯀꯣꯟꯊꯣꯡ ꯋꯥꯡꯃ ꯍꯦꯛ ꯂꯥꯟꯕ ꯈꯨꯗꯤꯡ ꯃꯈꯣꯏꯅ ꯍꯥꯏꯔꯤꯕ ꯑꯩꯁꯦ ꯕꯨꯕꯣꯛꯀꯤ ꯑꯁꯦꯡꯕ ꯃꯁꯨ ꯅꯠꯇꯦ ꯍꯥꯏꯅ ꯂꯝꯕꯤꯗ ꯇꯥꯔꯝꯕꯗꯒꯤ ꯈꯨꯜꯂꯤꯅꯦ ꯍꯥꯏꯔꯤꯕ?" ꯊꯕꯥꯅ, "ꯃꯣꯏꯅꯅꯦ ꯀꯜꯂꯛꯇꯅ ꯍꯥꯏꯔꯤꯕꯅꯤ꯫ ꯃꯣꯏꯅ ꯉꯥꯡꯕ ꯂꯧꯕ ꯌꯥꯗꯦꯀꯣ꯫" ꯊꯥꯗꯣꯏ ꯁꯅꯥꯅ, "ꯑꯗꯨꯕꯨꯗꯤ ꯂꯧꯗꯦꯗ ꯕꯨꯕꯣꯛ꯫ ꯕꯨꯕꯣꯛꯅ ꯍꯥꯏꯕ ꯋꯥ ꯈꯛꯇꯅꯦ ꯑꯩꯅ ꯇꯥꯗꯣꯏꯁꯦ꯫ ꯑꯗꯨ ꯕꯨꯕꯣꯛ, ꯑꯩꯅ ꯍꯥꯏꯕ ꯏꯁꯩꯗꯣ ꯁꯛꯄꯤꯔꯣ, ꯑꯩ ꯇꯨꯝꯃꯒꯦ꯫ ꯏꯁꯩꯗꯨ ꯇꯥꯔꯒ ꯑꯩ ꯇꯨꯝꯃꯒꯦꯕ꯫" ꯊꯕꯥꯅ, "ꯍꯣꯏ, ꯍꯣꯏ, ꯕꯨꯕꯣꯛꯅꯦ, ꯅꯪꯒꯤ ꯅꯥꯎꯁꯨꯝ ꯏꯁꯩꯗꯣ ꯁꯛꯂꯒꯦꯀꯣ꯫" ꯑꯁꯨꯝꯅ ꯍꯥꯏꯗꯨꯅ ꯃꯥꯒꯤ ꯃꯕꯣꯛ ꯅꯨꯡꯁꯤꯕꯤ ꯑꯗꯨꯅ ꯃꯁꯨꯅꯨꯄꯤ ꯊꯥꯗꯣꯏ ꯁꯅꯥꯒꯤꯗꯃꯛ ꯌꯥꯝꯅ ꯐꯖꯕ ꯅꯥꯎꯁꯨꯝ ꯏꯁꯩ ꯑꯃ ꯁꯛꯄꯤꯔꯝꯃꯤ꯫ ꯃꯕꯣꯛꯀꯤ ꯅꯨꯡꯁꯤꯔꯕ ꯈꯣꯟꯖꯦꯜꯅ ꯁꯛꯂꯛꯄ ꯅꯥꯎꯁꯨꯝ ꯏꯁꯩ ꯑꯗꯨꯒꯤ ꯁꯨꯔꯗ ꯊꯥꯗꯣꯏ ꯁꯅꯥ ꯅꯨꯡꯉꯥꯏꯅ ꯇꯨꯝꯈꯨꯟ ꯇꯥꯟꯈ꯭ꯔꯦ꯫ ꯃꯊꯪꯒꯤ ꯅꯨꯃꯤꯠꯅꯤ꯫ ꯅꯍꯥꯟ ꯃꯈꯩ ꯍꯧꯒꯠꯄ ꯃꯇꯝ ꯌꯧꯔꯛꯂꯕꯗ ꯊꯥꯗꯣꯏ ꯁꯅꯥꯁꯨ ꯍꯧꯒꯠꯂꯛꯂꯦ꯫ ꯃꯥꯒꯤ ꯃꯕꯣꯛ ꯊꯕꯥꯅ ꯍꯥꯟꯅ ꯍꯧꯒꯠꯂꯒ ꯊꯕꯛ ꯏꯪꯈꯥꯡ ꯂꯣꯏꯅ ꯂꯣꯏꯁꯤꯜꯂꯝꯕꯅꯤ꯫ ꯑꯗꯨꯕꯨ ꯉꯁꯤꯒꯤ ꯑꯌꯨꯛ ꯑꯁꯤꯗꯗꯤ ꯃꯥꯒꯤ ꯃꯕꯣꯛ ꯊꯕꯥ ꯇꯨꯝꯕ ꯍꯧꯒꯠꯂꯝꯗ꯭ꯔꯤ꯫ ꯊꯥꯗꯣꯏ ꯁꯅꯥ ꯍꯤꯞꯂꯝꯕꯗꯒꯤ ꯍꯧꯒꯠꯇꯨꯅ ꯐꯝꯃꯤ, ꯑꯗꯨꯒ ꯃꯕꯣꯛꯀꯤ ꯃꯁꯥ ꯑꯗꯨ ꯅꯣꯝꯗꯨꯅ ꯍꯧꯗꯣꯛꯂꯝꯃꯤ꯫ "ꯕꯨꯕꯣꯛ, ꯕꯨꯕꯣꯛ, ꯁꯦ ꯍꯧꯒꯠꯂꯣ, ꯃꯇꯝꯁꯦ ꯑꯥ ꯌꯧꯔꯦ꯫" ꯑꯗꯨꯕꯨ ꯃꯥꯒꯤ ꯃꯕꯣꯛ ꯊꯕꯥꯒꯤ ꯃꯁꯥ ꯑꯗꯨꯗꯤ ꯏ ꯆꯦꯟꯗꯕ ꯀꯨꯏꯈ꯭ꯔꯕꯒꯨꯝ ꯏꯪꯇ꯭ꯔꯤꯛ ꯏꯪꯂꯝꯃꯤ꯫ ꯃꯃꯤꯠ ꯄꯥꯡꯂꯛꯇꯦ ꯊꯕꯥ, ꯃꯆꯤꯟ ꯁꯨꯡꯂꯦꯡ ꯂꯦꯡꯂꯛꯇꯦ꯫ ꯊꯥꯗꯣꯏ ꯁꯅꯥ ꯃꯕꯣꯛꯀꯤ ꯃꯁꯥ ꯑꯗꯨ ꯑꯃꯨꯛꯀ ꯍꯦꯟꯅ ꯀꯟꯅ ꯅꯣꯝꯃꯤ꯫ "ꯕꯨꯕꯣꯛ, ꯕꯨꯕꯣꯛ, ꯁꯦ ꯍꯧꯒꯠꯂꯣ ꯕꯨꯕꯣꯛ, ꯍꯧꯒꯠꯂꯣ!" ꯃꯥꯅ ꯀꯧꯕ ꯇꯥꯈꯤꯗ꯭ꯔꯦ꯫ ꯃꯕꯣꯛ ꯊꯕꯥꯒꯤ ꯑꯔꯣꯏꯕ ꯌꯥꯍꯤꯞ ꯇꯥꯟꯈ꯭ꯔꯦ꯫ ꯇꯥꯟꯖꯥ ꯑꯗꯨꯗ ꯊꯥꯗꯣꯏ ꯁꯅꯥ ꯃꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯣ ꯈꯪꯍꯧꯗꯅ ꯍꯦꯟꯅ ꯍꯦꯟꯅ ꯃꯝꯁꯤꯜꯂꯛꯄꯒꯨꯝꯅ ꯇꯧꯈꯤꯔꯝꯃꯤ꯫ ꯃꯤꯀꯨꯞ ꯑꯗꯨꯗ ꯊꯥꯗꯣꯏꯁꯅꯥ ꯃꯥꯒꯤ ꯊꯃꯣꯏ ꯑꯗꯣ ꯀꯅꯥꯒꯨꯝꯕ ꯃꯤꯑꯣꯏ ꯑꯃꯅ ꯀꯟꯅ ꯐꯥꯖꯤꯟꯗꯨꯅ ꯊꯝꯈꯤꯕꯒꯨꯝ ꯁꯣꯔ ꯍꯣꯟꯕ ꯋꯥꯔꯛꯂꯝꯃꯤ꯫ ꯈꯪꯂꯦ, ꯃꯥ ꯑꯃꯨꯛ ꯍꯟꯅ ꯃꯥꯒꯤ ꯃꯕꯣꯛꯀꯤ ꯅꯨꯡꯁꯤꯔꯕ ꯈꯣꯟꯖꯦꯜꯅ ꯁꯛꯄ ꯅꯥꯎꯁꯨꯝ ꯏꯁꯩ ꯇꯥꯕ ꯐꯪꯂꯔꯣꯏ ꯍꯥꯏꯕ꯫ ꯇꯦꯜꯂꯤꯗꯀꯣ ꯅꯨꯡꯁꯤꯕ ꯅꯪꯒꯤ ꯃꯇꯝꯁꯦ꯫ ꯑꯁꯤꯕ ꯍꯥꯏꯕ ꯋꯥꯍꯩ ꯑꯁꯤꯅ ꯂꯥꯛꯄꯗ ꯅꯨꯡꯁꯤꯕ ꯍꯥꯏꯕ ꯋꯥꯍꯩ ꯑꯁꯤꯁꯨ ꯑꯔꯣꯏꯕ ꯅꯥꯏꯗꯨꯅ ꯆꯠꯈꯤ ꯑꯗꯨꯃꯛ꯫ ꯈꯜꯂꯨ ꯈꯜꯂꯨꯔꯒ ꯊꯥꯗꯣꯏꯁꯅꯥ ꯍꯦꯟꯅ ꯋꯥꯈꯜ ꯋꯥꯔꯛꯂꯝꯃꯤ꯫ ꯄꯤꯛꯂꯤꯉꯩ ꯃꯇꯝꯗꯒꯤ ꯍꯧꯅ ꯃꯥꯕꯨ ꯌꯣꯛꯄꯤ ꯊꯥꯛꯄꯤꯔꯛꯄ ꯃꯕꯣꯛ ꯑꯗꯨꯒꯤ ꯃꯈꯨꯠ ꯀꯣꯟꯗꯨꯅ ꯊꯃꯣꯏ ꯁꯣꯛꯅ ꯀꯞꯆꯩ꯫ ꯀꯞꯆꯕ ꯈꯛꯇꯅꯤ, ꯃꯥꯒꯤ ꯃꯕꯣꯛꯀꯤ ꯊꯋꯥꯏ ꯑꯗꯨꯗꯤ ꯑꯃꯨꯛ ꯍꯟꯅ ꯄꯨꯔꯛꯄ ꯉꯝꯂꯔꯣꯏ꯫ ꯃꯥꯒꯤ ꯅꯨꯡꯁꯤꯔꯕꯤ ꯃꯕꯣꯛ ꯑꯗꯨꯒꯤ ꯃꯤꯅꯨꯡꯁꯤ ꯃꯄꯣꯛꯁꯤꯃꯒꯤ ꯐꯪꯂꯔꯣꯏ꯫ ꯃꯊꯪꯒꯤ ꯃꯄꯣꯛ ꯍꯥꯏꯕꯗꯨꯅ ꯂꯩꯔꯝꯂꯕꯗꯤ ꯃꯥꯒꯤ ꯃꯕꯣꯛ ꯑꯗꯨꯒꯤ ꯃꯅꯥꯛꯇ ꯑꯃꯨꯛ ꯍꯟꯖꯒꯦꯀꯣ ꯍꯥꯏꯅ ꯏꯁꯣꯔꯗ ꯅꯤꯖꯩ꯫ ꯃꯕꯣꯛꯀꯤ ꯊꯧꯔꯝ ꯄꯥꯡꯊꯣꯛꯄ ꯂꯣꯏꯔꯦ꯫ ꯃꯁꯨ ꯃꯕꯦꯟ ꯈꯛꯇ ꯂꯩꯕꯅꯤꯅ ꯄꯤꯛꯇꯛꯅ ꯑꯗꯨꯝ ꯂꯣꯏꯁꯤꯟꯈ꯭ꯔꯦ꯫ ꯊꯧꯔꯝ ꯄꯨꯝꯅꯃꯛ ꯂꯣꯏꯈ꯭ꯔꯕꯗ ꯍꯧꯖꯤꯛꯇꯤ ꯊꯥꯗꯣꯏꯁꯅꯥ ꯌꯨꯝ ꯑꯗꯨꯗ ꯃꯇꯣꯝꯇ ꯂꯩꯕ ꯇꯥꯔꯝꯃꯤ꯫ ꯅꯣꯡꯃ ꯐꯥꯅ ꯌꯨꯝ ꯑꯗꯨꯗ ꯂꯩꯕ ꯉꯝꯗꯦ꯫ ꯃꯕꯨꯛ ꯂꯥꯝꯂꯕꯅꯤꯅ ꯀꯗꯥꯏ ꯀꯗꯥꯏꯗ ꯀꯔꯤ ꯆꯥꯅꯕ ꯂꯩ ꯍꯥꯏꯗꯅ ꯊꯤꯕ ꯍꯧꯔꯛꯂꯦ ꯊꯥꯗꯣꯏꯁꯅꯥ꯫ ꯆꯥꯅ ꯊꯛꯅꯕ ꯑꯃꯗꯤ ꯍꯤꯡꯅꯕꯒꯤꯗꯃꯛ ꯊꯥꯗꯣꯏꯁꯅꯥ ꯑꯗꯨ ꯃꯥꯒ ꯃꯕꯣꯛ ꯑꯗꯨꯒꯅ ꯂꯩꯔꯝꯕ ꯌꯨꯝ ꯑꯗꯨ ꯊꯥꯗꯣꯛꯇꯨꯅ ꯃꯐꯝ ꯃꯐꯝ ꯈꯨꯗꯤꯡ ꯀꯣꯏꯆꯠ ꯆꯠꯂꯒ ꯆꯥꯅ ꯊꯛꯅꯕ ꯄꯣꯠꯆꯩꯁꯤꯡ ꯊꯤꯕ ꯍꯧꯔꯛꯂꯝꯃꯤ꯫ ꯆꯤꯉꯥꯔꯦꯜ ꯂꯝꯗꯝ ꯑꯗꯨꯗꯗꯤ ꯃꯥꯕꯨ ꯃꯁꯛ ꯈꯪꯒꯅꯤ, ꯑꯗꯨꯅ ꯆꯤꯉꯥꯔꯦꯜ ꯂꯝꯗꯝ ꯑꯗꯨꯒ ꯊꯪꯅꯅ ꯂꯩꯕ ꯈꯨꯜ ꯑꯗꯨꯗ ꯂꯥꯛꯇꯨꯅ ꯃꯥꯒꯤ ꯍꯤꯡꯅꯕꯒꯤ ꯂꯝꯕꯤ ꯊꯤꯕ ꯍꯧꯔꯛꯂꯝꯃꯤ ꯊꯥꯗꯣꯏꯁꯅꯥ꯫ ꯃꯌꯨꯝꯗ ꯁꯨꯝ ꯂꯩꯔꯤꯉꯩ ꯏꯄꯪ ꯄꯪꯕꯒꯤ ꯋꯥꯅꯤ, ꯃꯄꯥꯜ ꯊꯣꯔꯛꯂꯒꯗꯤ ꯊꯥꯗꯣꯏꯁꯅꯥ ꯑꯁꯦ ꯌꯥꯝꯅ ꯍꯩꯁꯤꯡꯉꯤ, ꯃꯤꯔꯛ ꯅꯥꯔꯛ ꯈꯪꯉꯤ꯫ ꯑꯗꯨꯒ ꯃꯤ ꯑꯃꯒꯤ ꯏꯪꯒꯤꯠ ꯏꯔꯥꯡꯁꯨ ꯌꯥꯝꯅ ꯈꯪꯂꯝꯃꯤ꯫ ꯍꯤꯡꯅꯕꯒꯤ ꯂꯥꯟꯐꯝꯗ ꯑꯉꯥꯡ ꯑꯣꯏꯔꯤꯕꯤ ꯊꯥꯗꯣꯏꯁꯅꯥ ꯖꯥꯠ ꯖꯥꯠꯀꯤ ꯊꯕꯛ ꯇꯧꯕ ꯍꯧꯔꯛꯂꯝꯃꯤ꯫ ꯃꯤꯒꯤ ꯄꯣꯠꯐꯝ ꯃꯅꯨꯡꯗ ꯂꯣꯟꯅ ꯆꯪꯗꯨꯅ ꯌꯣꯜꯂꯤꯕ ꯆꯥꯅ ꯊꯛꯅꯕ ꯄꯣꯠꯆꯩ ꯑꯃꯗꯤ ꯍꯤꯡꯅ ꯆꯥꯕ ꯌꯥꯕ ꯃꯅꯥ ꯃꯁꯤꯡꯁꯤꯡ ꯍꯨꯔꯥꯜꯂꯝꯃꯤ꯫ ꯃꯥꯅ ꯑꯔꯥꯟꯕ ꯊꯕꯛ ꯑꯃ ꯇꯧꯔꯨꯕꯒꯤ ꯁꯅꯥ ꯀꯣꯅꯨꯡꯒꯤ ꯂꯥꯟꯃꯤꯁꯤꯡꯅ ꯃꯥꯕꯨ ꯇꯥꯟꯅꯔꯛꯂꯕꯁꯨ ꯀꯝꯗꯧꯅꯅꯣ ꯈꯪꯗꯦ, ꯃꯥ ꯍꯦꯛꯇ ꯅꯥꯟꯊꯣꯛꯇꯨꯅ ꯆꯦꯜꯂꯛꯂꯝꯃꯤ꯫ ꯃꯁꯤꯗꯁꯨ ꯅꯠꯇꯦ, ꯂꯝꯍꯦꯟꯕꯤ ꯊꯥꯗꯣꯏꯁꯅꯥ ꯑꯗꯣ ꯂꯝꯕꯤꯗ ꯊꯥꯗꯣꯛꯇꯨꯅ ꯊꯝꯕ ꯍꯨꯏ ꯍꯧꯗꯣꯡꯁꯤꯡꯒ ꯐꯥꯎꯕ ꯐꯨꯅꯕ ꯉꯝꯃꯤ꯫ ꯃꯁꯤ ꯃꯌꯥꯝ ꯑꯁꯤꯗꯒꯤ ꯍꯦꯟꯅ ꯉꯛꯂꯤꯕꯗꯤ ꯊꯥꯗꯣꯏꯁꯅꯥ ꯃꯥꯒꯤ ꯃꯁꯥꯗ ꯄꯣꯛꯂꯛꯄꯗꯒꯤ ꯍꯧꯅ ꯀꯔꯤꯒꯨꯝꯕ ꯁꯛꯇꯤ ꯑꯃ ꯌꯥꯎꯔꯛꯏ꯫ ꯍꯥꯏꯔꯤꯕ ꯁꯛꯇꯤ ꯑꯁꯤꯅ ꯃꯔꯝ ꯑꯣꯏꯔꯒ ꯃꯥꯕꯨ ꯊꯦꯡꯈꯥꯡ ꯀꯌꯥꯗ ꯃꯥꯒꯤ ꯊꯋꯥꯏ ꯀꯟꯕꯤꯔꯛꯈꯤ꯫ ꯑꯁꯨꯝꯅ ꯂꯝꯍꯦꯟꯕꯤ ꯊꯥꯗꯣꯏꯁꯅꯥꯅ ꯃꯤꯒꯤ ꯄꯣꯠꯐꯝꯗꯒꯤ ꯄꯣꯠ ꯍꯨꯔꯥꯟꯕ, ꯃꯤꯒꯤ ꯃꯌꯨꯝꯗ ꯆꯪꯗꯨꯅ ꯁꯪꯒꯣꯝ ꯍꯨꯔꯥꯟꯕ, ꯂꯝꯕꯤꯗ ꯊꯦꯡꯅꯕ ꯑꯉꯥꯡꯁꯤꯡꯗꯒꯤ ꯑꯆꯥꯄꯣꯠ ꯃꯨꯜꯂꯒ ꯆꯥꯕ ꯇꯧꯔꯤꯕꯁꯤꯡ ꯑꯁꯤꯅ ꯃꯔꯝ ꯑꯣꯏꯔꯒ ꯈꯨꯟꯖꯥꯁꯤꯡꯅ ꯃꯥꯕꯨ ꯐꯖꯅ ꯉꯥꯡꯕꯤꯔꯝꯗꯦ꯫ "ꯃꯗꯨꯒꯤ ꯊꯥꯗꯣꯏꯁꯅꯥ ꯍꯥꯏꯕꯤ ꯑꯉꯥꯡꯗꯣ ꯑꯣꯟꯊꯣꯛꯅꯁꯨ ꯇꯧꯕ ꯉꯝꯈ꯭ꯔꯦ꯫ ꯃꯤꯒꯤ ꯌꯨꯝ ꯃꯅꯨꯡꯁꯤꯗ ꯆꯪꯂꯒ ꯑꯩꯅ ꯆꯦꯛꯁꯤꯟꯅ ꯊꯝꯖꯕ ꯃꯪꯒ꯭ꯔꯥ ꯍꯩꯉꯥꯟꯗꯣ ꯍꯨꯔꯥꯟꯗꯨꯅ ꯄꯨꯈ꯭ꯔꯦ ꯍꯥꯏ ꯋꯥꯅꯤ꯫ ꯀꯔꯝꯕ ꯅꯥꯔꯣꯜꯗꯕꯨ ꯆꯪꯉꯒ ꯄꯨꯔꯤꯕꯅꯣ ꯍꯥꯏꯕ?" "ꯑꯗꯨꯅꯤꯅꯦ ꯏꯆꯦ, ꯑꯩꯒꯤꯁꯨ ꯏꯆꯥ ꯄꯤꯊꯛꯀꯦ ꯍꯥꯏꯅ ꯊꯝꯂꯝꯕ ꯁꯪꯒꯣꯝꯅꯤ꯫ ꯑꯩꯅ ꯃꯅꯤꯡꯗ ꯏꯁꯤꯡ ꯁꯣꯛꯄ ꯆꯪꯂꯤꯉꯩ ꯃꯥꯅ ꯍꯨꯔꯥꯟꯗꯨꯅ ꯄꯨꯕꯤꯈ꯭ꯔꯦ꯫" "ꯑꯩꯒꯤꯁꯨꯅꯦ, ꯎꯄꯨ ꯃꯅꯨꯡꯗ ꯁꯣ ꯆꯦꯠꯅ ꯂꯣꯜꯂꯒ ꯊꯅꯝꯕ ꯍꯩꯅꯧ ꯑꯃꯨꯟꯕꯗꯣ ꯃꯗꯨꯒꯤ ꯊꯥꯗꯣꯏꯁꯅꯥ ꯍꯥꯏꯕꯤ ꯑꯉꯥꯡ ꯑꯗꯨꯅ ꯍꯨꯔꯥꯟꯈ꯭ꯔꯦ꯫ ꯅꯠꯇꯦ, ꯑꯩꯅ ꯍꯥꯏꯗꯤ ꯃꯈꯣꯏꯒꯤ ꯆꯤꯉꯥꯔꯦꯜ ꯈꯨꯜꯒꯤ ꯃꯤꯑꯣꯏꯁꯤꯡꯗꯨꯕꯨ ꯀꯔꯤ ꯇꯧꯔꯒ ꯂꯩꯒꯦ ꯍꯥꯏꯕ? ꯍꯨꯔꯥꯟꯕꯤ ꯑꯉꯥꯡ ꯑꯗꯨꯕꯨ ꯃꯈꯣꯏꯒꯤ ꯈꯨꯜꯒꯤ ꯑꯍꯜ ꯂꯃꯟꯁꯤꯡꯅꯒ ꯐꯥꯖꯤꯟꯕꯤꯗ꯭ꯔꯥ ꯍꯥꯏꯕꯅꯤ?" "ꯈꯪꯗꯦ, ꯈꯪꯗꯦ, ꯈꯔꯁꯨ ꯀꯥ ꯑꯃ ꯍꯦꯟꯃꯜꯂꯕꯅꯤ ꯃꯥ꯫" ꯑꯁꯨꯝꯅ ꯊꯪꯅꯅ ꯂꯩꯕ ꯈꯨꯜ ꯑꯗꯨꯒꯤ ꯃꯤꯌꯥꯝꯅ ꯊꯥꯗꯣꯏꯁꯅꯥꯕꯨ ꯊꯤꯅ ꯊꯤꯅ ꯆꯩꯕꯤꯔꯝꯃꯤ꯫ ꯃꯥ ꯆꯩꯕꯗ ꯆꯤꯉꯥꯔꯦꯜ ꯂꯝꯗꯝ ꯑꯗꯨꯒꯤ ꯈꯨꯟꯖꯥꯁꯤꯡꯁꯨ ꯃꯈꯣꯏꯅ ꯄꯛꯁꯤꯟꯕꯤꯔꯝꯃꯤ꯫ ꯁꯣꯝꯗꯅ ꯆꯤꯉꯥꯔꯦꯜ ꯂꯝꯗꯝ ꯑꯗꯨꯒꯤ ꯂꯨꯆꯤꯡꯕ ꯑꯗꯨꯒꯤ ꯃꯃꯤꯡ ꯁꯥꯖꯧ ꯍꯥꯏꯅ ꯀꯧꯔꯝꯃꯤ꯫ ꯁꯥꯖꯧꯗꯤ ꯈꯔ ꯑꯍꯜ ꯑꯣꯏꯔꯦ꯫ ꯂꯨꯆꯤꯡꯕ ꯑꯃꯒꯤ ꯊꯕꯛ ꯏꯟꯊꯤ ꯅꯨꯡꯉꯥꯏꯅ ꯇꯧꯕ ꯉꯝꯗ꯭ꯔꯦ꯫ ꯑꯗꯨꯅ ꯁꯥꯖꯧꯅ ꯃꯥꯒꯤ ꯑꯃꯠꯇ ꯄꯣꯛꯆꯕ ꯃꯆꯥꯅꯨꯄꯥ ꯁꯛꯍꯦꯟꯗ ꯂꯨꯆꯤꯡꯕ ꯑꯃꯒꯤ ꯃꯊꯧ ꯄꯨꯝꯕ ꯇꯧꯍꯜꯂꯝꯃꯤ꯫ ꯃꯥꯅ ꯃꯃꯤꯡ ꯈꯛꯇꯒꯤ ꯂꯨꯆꯤꯡꯕ ꯑꯣꯏꯖꯕꯒꯤ ꯋꯥꯅꯤ꯫ ꯅꯣꯡꯃꯒꯤ ꯅꯨꯃꯤꯠ ꯑꯃꯗꯤ ꯆꯤꯉꯥꯔꯦꯜ ꯂꯝꯗꯝ ꯑꯗꯨꯒꯤ ꯈꯨꯟꯖꯥ ꯈꯔ ꯁꯥꯖꯧꯒꯤ ꯃꯅꯥꯛꯇ ꯂꯥꯛꯇꯨꯅ ꯊꯥꯗꯣꯏꯁꯅꯥꯒꯤ ꯃꯔꯝꯗ ꯋꯥꯀꯠꯂꯔꯤ꯫ "ꯂꯨꯆꯤꯡꯕ, ꯑꯩꯈꯣꯏꯒꯤ ꯈꯨꯜ ꯑꯁꯤ ꯂꯥꯟꯊꯣꯛꯇꯨꯅ ꯆꯠꯄ ꯉꯝꯗ꯭ꯔꯦ꯫ ꯊꯪꯅꯕ ꯈꯨꯜ ꯑꯁꯤꯒꯤ ꯂꯩꯕꯥꯛ ꯃꯤꯌꯥꯝꯒꯤ ꯃꯃꯥꯡꯗ ꯑꯣꯟꯊꯣꯛꯅꯁꯨ ꯏꯀꯥꯏꯔꯦ꯫" ꯁꯥꯖꯧꯅ, "ꯀꯔꯤ ꯇꯧꯔꯦ? ꯑꯩꯉꯣꯟꯗ ꯇꯝꯃꯨꯗꯨ꯫" ꯈꯨꯟꯖꯥ ꯑꯗꯨꯅ, "ꯏꯗꯣꯝꯆꯥ ꯊꯕꯥꯒꯤ ꯑꯌꯣꯛꯄꯤ ꯃꯁꯨ ꯅꯨꯄꯤ ꯊꯥꯗꯣꯏꯁꯅꯥ ꯍꯥꯏꯕꯤꯗꯣ ꯊꯪꯅꯅ ꯂꯩꯕ ꯈꯨꯜ ꯑꯁꯤꯗ ꯂꯩꯔꯦ ꯍꯥꯏ꯫ ꯏꯆꯝ ꯆꯝꯅ ꯂꯩꯕ ꯑꯣꯏꯔꯗꯤ ꯈꯔꯁꯨ ꯐꯒꯗꯕ꯫ ꯀꯗꯥꯏꯗꯒꯤ ꯃꯥꯗꯤ ꯃꯤꯒꯤ ꯄꯣꯠꯐꯝꯗꯒꯤ, ꯌꯨꯝ ꯃꯅꯨꯡꯗꯒꯤ ꯆꯥꯅ ꯊꯛꯅꯕ ꯄꯣꯠ ꯆꯩ ꯌꯥꯝꯅ ꯍꯨꯔꯥꯜꯂꯦ ꯍꯥꯏ꯫ ꯑꯗꯨꯗꯁꯨ ꯅꯠꯇꯦ, ꯂꯝꯕꯤ ꯁꯣꯔꯣꯛꯇ ꯏꯆꯝ ꯆꯝꯅ ꯆꯠꯆꯕ ꯑꯉꯥꯡꯁꯤꯡꯗꯒꯤ ꯑꯆꯥꯄꯣꯠ ꯐꯥꯎꯕ ꯃꯨꯜꯂꯒ ꯆꯥꯏ ꯍꯥꯏ꯫ ꯃꯔꯝ ꯑꯗꯨꯅ ꯈꯨꯟꯖꯥꯁꯤꯡꯅ ꯃꯥꯕꯨ ꯑꯗꯨꯛꯀꯤ ꯃꯇꯤꯛ ꯅꯨꯡꯁꯤꯗ꯭ꯔꯦ, ꯊꯤꯅ ꯊꯤꯅ ꯉꯥꯡꯕꯤꯔꯦ꯫ ꯃꯉꯣꯟꯗ ꯉꯥꯡꯕ ꯆꯩꯕꯗꯒꯤ ꯍꯦꯟꯗꯣꯛꯇꯨꯅ ꯑꯩꯈꯣꯏ ꯆꯤꯉꯥꯔꯦꯜ ꯂꯝꯗꯝꯒꯤ ꯈꯨꯟꯖꯥ ꯑꯃꯗꯤ ꯑꯍꯜ ꯂꯃꯟꯁꯤꯡ ꯐꯥꯎꯕ ꯃꯈꯣꯏꯅ ꯆꯩ ꯆꯩꯗꯨꯅ ꯉꯥꯡꯕ ꯍꯧꯔꯦ꯫ ꯁꯥꯖꯧꯅ, "ꯑꯦ, ꯀꯔꯤꯒꯤ ꯃꯈꯣꯏꯗꯤ ꯑꯩꯈꯣꯏꯕꯨ ꯆꯩ ꯆꯩꯗꯅ ꯉꯥꯡꯂꯤꯕ? ꯂꯝꯍꯦꯟꯕꯤ, ꯃꯆꯣꯛ ꯃꯄꯪ ꯅꯥꯏꯗꯕꯤ ꯑꯉꯥꯡ ꯑꯗꯨꯕꯨ ꯀꯣꯏꯊꯥ ꯊꯥꯗꯣꯔꯛꯏ, ꯃꯥꯕꯨ ꯋꯥꯔꯛ ꯋꯥꯇꯦꯝꯕꯤꯗꯦ ꯁꯤꯅꯤꯗꯅ꯫ ꯃꯇꯝ ꯁꯥꯡꯅ ꯑꯩꯈꯣꯏꯒꯤ ꯆꯤꯉꯥꯔꯦꯜ ꯀꯧꯕ ꯂꯝꯗꯝ ꯑꯁꯦ ꯏꯪꯅ ꯆꯤꯛꯅ ꯂꯩꯕ, ꯊꯪꯅꯅ ꯂꯩꯕ ꯈꯨꯜꯁꯤꯡꯅ ꯏꯀꯥꯏ ꯈꯨꯝꯅꯕ ꯎꯠꯄ ꯂꯝꯗꯝ ꯑꯃ ꯑꯣꯏꯔꯝꯕꯅꯤ꯫ ꯑꯗꯨꯕꯨ ꯍꯧꯖꯤꯛꯇꯤ ꯃꯗꯨꯒꯤ ꯂꯝꯍꯦꯟꯕꯤ ꯊꯥꯗꯣꯏꯁꯅꯥ ꯑꯗꯨꯒꯤ ꯍꯥꯛꯇꯛꯇ ꯏꯀꯥꯏ ꯐꯤꯔꯨꯞ ꯈꯨꯝꯂꯦꯗꯅ꯫" ꯈꯨꯟꯖꯥ ꯑꯗꯨꯒꯤ ꯋꯥꯍꯩ ꯇꯥꯕꯗ ꯁꯥꯖꯧꯒꯤ ꯃꯆꯥꯅꯨꯄꯥ ꯁꯛꯍꯦꯟ ꯑꯗꯨꯗꯤ ꯌꯥꯝꯅ ꯁꯥꯎꯔꯝꯃꯤ꯫ "ꯃꯗꯨꯒꯤ ꯂꯝꯍꯦꯟꯕꯤ ꯊꯥꯗꯣꯏꯁꯅꯥꯗꯣ ꯑꯣꯟꯊꯣꯛꯅꯁꯨ ꯂꯝꯀꯦꯠ ꯂꯝꯍꯥꯏꯈ꯭ꯔꯦ꯫ ꯑꯩꯈꯣꯏꯒꯤ ꯂꯝꯗꯝ ꯑꯁꯤꯗ ꯃꯥꯅ ꯃꯅꯤꯡ ꯃꯈꯥ ꯇꯝꯖꯕ ꯑꯣꯏꯔꯝꯂꯕꯗꯤ ꯑꯩꯈꯣꯏꯅ ꯃꯥꯕꯨ ꯍꯦꯟꯅ ꯅꯨꯡꯁꯤꯔꯝꯒꯗꯕꯅꯤ꯫ ꯑꯗꯨꯕꯨ ꯀꯔꯤꯒꯤꯅꯣ ꯍꯥꯏꯕ ꯃꯥꯅ ꯃꯤꯒꯤ ꯈꯨꯜ ꯑꯗꯨꯗ ꯆꯠꯂꯒ ꯃꯈꯨꯠ ꯃꯁꯥ ꯑꯗꯨꯛ ꯌꯥꯝꯅ ꯁꯥꯡꯂꯨꯔꯤꯕꯗꯨꯕꯨ? ꯊꯪꯅꯕ ꯈꯨꯜ ꯑꯗꯨꯒꯤ ꯈꯨꯟꯖꯥꯁꯤꯡꯒꯤ ꯃꯃꯥꯡꯗ ꯑꯩꯈꯣꯏꯕꯨ ꯌꯣꯜꯂꯤꯕꯅꯤ ꯃꯥꯒꯤꯁꯦ꯫" ꯁꯥꯖꯧꯅ, "ꯏꯄꯥꯒꯤ ꯁꯛꯍꯦꯟ, ꯑꯃꯨꯛꯇ ꯇꯞꯊꯈꯣ꯫ ꯑꯉꯥꯡ ꯑꯗꯨꯁꯨ ꯃꯇꯣꯝꯇ ꯂꯩꯕ ꯇꯟꯕꯒꯤ ꯆꯠꯈꯤꯕ ꯑꯣꯏꯔꯝꯒꯅꯤ꯫" ꯁꯛꯍꯦꯟꯅ, "ꯃꯥꯅ ꯆꯠꯀꯦ ꯍꯥꯏꯔꯕꯁꯨ ꯑꯩꯈꯣꯏꯗ ꯈꯪꯍꯜꯂꯝꯕꯗꯤ ꯌꯥꯏꯗꯅ꯫ ꯑꯕꯣꯛ ꯊꯕꯥꯒꯤ ꯊꯧꯔꯝ ꯍꯦꯛ ꯂꯣꯏꯕꯒ ꯑꯩ ꯃꯈꯣꯏꯗ ꯆꯠꯂꯤ꯫ ꯃꯇꯝꯗꯨꯗ ꯃꯥꯗꯤ ꯌꯨꯝꯗ ꯂꯩꯔꯝꯗ꯭ꯔꯦ꯫ ꯑꯩꯅ ꯈꯟꯕꯗ ꯃꯥꯒꯤ ꯃꯔꯤ ꯃꯇꯥ ꯑꯃꯅ ꯃꯥꯕꯨ ꯂꯧꯕ ꯂꯥꯛꯂꯒ ꯆꯠꯈꯤꯕ ꯑꯣꯏꯔꯝꯒꯅꯤ ꯍꯥꯏꯅ ꯂꯥꯏꯅ ꯈꯟꯗꯣꯛꯂꯨꯔꯦ꯫" ꯁꯥꯖꯧꯅ, "ꯐꯔꯦꯁꯦ, ꯍꯧꯈ꯭ꯔꯕꯗꯤ ꯍꯧꯈ꯭ꯔꯦ꯫ ꯍꯧꯖꯤꯛ ꯑꯩꯈꯣꯏ ꯀꯔꯤ ꯇꯧꯁꯤꯒꯦ ꯍꯥꯏꯕꯗꯣ ꯈꯟꯅꯔꯁꯤ꯫" ꯈꯨꯟꯖꯥ ꯑꯃꯅ ꯍꯥꯏꯔꯛꯂꯝꯃꯤ, "ꯉꯁꯤ ꯉꯁꯤꯃꯛ ꯁꯛꯍꯦꯟꯕꯨ ꯊꯪꯅꯕ ꯈꯨꯜ ꯑꯗꯨꯗ ꯊꯥꯗꯨꯅ ꯊꯥꯗꯣꯏꯁꯅꯥꯕꯨ ꯄꯨꯍꯜꯂꯛꯄꯅ ꯐꯒꯅꯤ, ꯂꯨꯆꯤꯡꯕ꯫" ꯁꯥꯖꯧꯅ, "ꯐꯔꯦ, ꯐꯔꯦ꯫ ꯅꯈꯣꯏꯅ ꯍꯥꯏꯕꯒꯤ ꯃꯇꯨꯡ ꯏꯟꯅ ꯑꯩꯒꯤ ꯏꯆꯥꯅꯨꯄꯥ ꯁꯛꯍꯦꯟꯕꯨ ꯊꯪꯅꯕ ꯈꯨꯜ ꯑꯁꯤꯗ ꯊꯥꯗꯨꯅ ꯊꯥꯗꯣꯏꯁꯅꯥꯕꯨ ꯂꯧꯍꯜꯂꯨꯔꯒꯦ꯫" ꯑꯁꯨꯝꯅ ꯌꯥꯅꯔꯦ꯫ ꯅꯨꯃꯤꯠ ꯑꯗꯨꯃꯛꯇꯗ ꯁꯛꯍꯦꯟꯁꯨ ꯃꯥꯒꯤ ꯃꯄꯣꯠ ꯃꯆꯩ ꯈꯔ ꯌꯣꯝꯗꯨꯅ ꯊꯪꯅꯕ ꯈꯨꯜ ꯑꯗꯨꯗ ꯊꯥꯗꯣꯏꯁꯅꯥ ꯊꯤꯕ ꯂꯥꯛꯂꯝꯃꯤ꯫ ꯆꯤꯉꯥꯔꯦꯜ ꯂꯝꯗꯝ ꯑꯗꯨꯒꯨꯝꯕ ꯁꯔꯨꯛ ꯑꯅꯤ ꯍꯦꯟꯅ ꯆꯥꯎꯕ ꯂꯝꯗꯝꯅꯤ꯫ ꯆꯥꯎꯈ꯭ꯔꯕ ꯂꯝꯗꯝ ꯑꯗꯨꯗ ꯑꯉꯥꯡ ꯅꯨꯄꯤ ꯃꯆꯥ ꯑꯃ ꯊꯤꯕ ꯍꯥꯏꯕꯁꯦ ꯑꯔꯥꯏꯕ ꯊꯕꯛ ꯅꯠꯇꯦ꯫ ꯂꯝꯕꯤ ꯁꯣꯔꯣꯛ ꯈꯨꯗꯤꯡ, ꯀꯩꯊꯦꯜ ꯈꯨꯗꯤꯡ, ꯃꯤꯔꯛ ꯇꯤꯟꯕ ꯃꯐꯝ ꯈꯨꯗꯤꯡ ꯆꯪ ꯆꯪꯗꯅ ꯁꯛꯍꯦꯟꯅ ꯊꯥꯗꯣꯏꯁꯅꯥꯕꯨ ꯊꯤꯔꯝꯃꯤ꯫ ꯑꯗꯨꯕꯨ ꯊꯤꯕ ꯐꯪꯗ꯭ꯔꯦ꯫ ꯅꯨꯃꯤꯗꯥꯡꯒꯤ ꯃꯇꯝ ꯌꯧꯔꯛꯂꯕꯗ ꯁꯛꯍꯦꯟꯗꯣ ꯀꯩꯊꯦꯜ ꯑꯃꯒꯤ ꯃꯆꯤꯗ ꯇꯨꯝꯅꯕ ꯁꯦꯝ ꯁꯥꯔꯝꯃꯤ꯫ ꯂꯝꯀꯣꯏꯕ ꯃꯌꯥꯝ ꯑꯃꯁꯨ ꯀꯩꯊꯦꯜꯒꯤ ꯃꯆꯤ ꯑꯗꯨꯗ ꯄꯣꯊꯥꯅꯩ꯫ ꯁꯛꯍꯦꯟ ꯃꯥꯒꯤ ꯅꯥꯀꯟꯗ ꯄꯣꯊꯥꯗꯨꯅ ꯍꯤꯞꯂꯤꯕ ꯂꯝꯀꯣꯏꯕ ꯅꯨꯄꯥ ꯑꯅꯤꯗꯨꯅ ꯁꯥꯟꯅꯔꯤꯕ ꯋꯥꯔꯤ ꯑꯗꯣ ꯍꯥꯏꯔꯞ ꯇꯥꯔꯨꯏ꯫ "ꯆꯤꯉꯥꯔꯦꯜ ꯍꯥꯏꯗꯅ ꯂꯝꯗꯝ ꯑꯃ ꯂꯩ ꯃꯥꯜꯂꯦ꯫ ꯂꯝꯗꯝ ꯑꯗꯨꯗꯒꯤ ꯑꯉꯥꯡ ꯅꯨꯄꯤ ꯃꯆꯥ ꯑꯃꯈꯛꯅ ꯍꯧꯖꯤꯛ ꯍꯧꯖꯤꯛ ꯁꯤꯒꯤ ꯂꯝꯗꯝ ꯑꯁꯤꯗ ꯃꯤꯒꯤ ꯄꯣꯠꯐꯝ ꯑꯃꯗꯤ ꯌꯨꯝ ꯃꯅꯨꯡꯗ ꯆꯪꯗꯨꯅ ꯄꯣꯠꯆꯩ ꯌꯥꯝꯅ ꯍꯨꯔꯥꯜꯂꯦ ꯍꯥꯏꯅꯦ꯫" "ꯑꯗꯨ ꯑꯣꯏꯔꯝꯕ ꯇꯥꯏ꯫ ꯉꯁꯥꯏ ꯑꯩꯈꯣꯏꯅ ꯆꯥꯅ ꯊꯛꯅꯕ ꯈꯔ ꯑꯁꯣꯝꯒꯤ ꯀꯩꯊꯦꯜꯗꯒꯤ ꯂꯩꯔꯤꯉꯩ ꯑꯉꯥꯡ ꯅꯨꯄꯤ ꯃꯆꯥ ꯑꯃꯅ ꯄꯣꯠ ꯍꯨꯔꯥꯟꯈ꯭ꯔꯦ ꯍꯥꯏꯗꯨꯅ ꯀꯣꯏꯇꯥꯟ ꯇꯥꯟꯅꯍꯧꯕꯗꯣ ꯃꯤ ꯃꯌꯥꯝ ꯑꯃ꯫ ꯆꯤꯉꯥꯔꯦꯜ ꯂꯝꯗꯝ ꯑꯗꯨꯒꯤ ꯍꯨꯔꯥꯟꯕꯤ ꯑꯉꯥꯡ ꯑꯗꯣ ꯁꯣꯏꯗꯅ ꯑꯣꯏꯔꯝꯒꯅꯤ꯫ ꯃꯥ ꯅꯠꯇꯅ ꯑꯇꯣꯞꯄ ꯍꯨꯔꯥꯟꯕꯤ ꯑꯃꯠꯇ ꯂꯩꯇꯦ ꯍꯥꯏ꯫ ꯉꯔꯥꯡ ꯅꯨꯡꯗꯥꯡꯁꯨ ꯑꯩꯈꯣꯏꯅ ꯄꯣꯊꯥꯔꯤꯉꯩ ꯄꯣꯠ ꯍꯨꯔꯥꯟꯈ꯭ꯔꯦ ꯍꯥꯏꯅ ꯀꯣꯏꯂꯥꯎ ꯀꯣꯏꯂꯥꯎ ꯂꯥꯎꯅꯈ꯭ꯔꯤꯕꯗꯨꯅꯤ꯫" "ꯍꯣꯏꯅꯦ, ꯑꯗꯨꯕꯨ ꯃꯣꯏꯒꯤ ꯆꯤꯉꯥꯔꯦꯜ ꯂꯝꯗꯝꯒꯤ ꯃꯤꯑꯣꯏꯁꯤꯡꯗꯨꯕꯨ ꯀꯔꯤ ꯇꯧꯔꯒ ꯂꯩꯒꯦ? ꯍꯨꯔꯥꯟꯕꯤ ꯑꯉꯥꯡ ꯑꯗꯨꯕꯨ ꯐꯥꯖꯤꯟꯕ ꯌꯥꯗꯕ ꯖꯥꯠꯂꯣ?" "ꯀꯅꯥꯅ ꯈꯪꯖꯕꯅꯣꯗ?" ꯑꯁꯨꯝꯅ ꯅꯨꯄꯥ ꯑꯅꯤꯅ ꯁꯥꯟꯅꯔꯤꯕ ꯋꯥꯔꯤ ꯑꯗꯨ ꯇꯥꯕꯗ ꯁꯛꯍꯦꯟꯗꯤ ꯍꯥꯟꯅ ꯁꯥꯎꯔꯤꯕ ꯑꯗꯨꯒꯤ ꯃꯊꯛꯇ ꯑꯃꯨꯛꯀ ꯍꯦꯟꯅ ꯃꯩ ꯍꯧꯅ ꯁꯥꯎꯔꯝꯃꯤ꯫ "ꯈꯪꯒꯅꯤꯗꯅ, ꯃꯗꯨꯒꯤ ꯑꯉꯥꯡꯗꯣ ꯍꯦꯛ ꯐꯪꯕ ꯃꯤꯀꯨꯞꯇ ꯐꯨꯗꯒꯦ ꯈꯪꯒꯅꯤ꯫" ꯑꯁꯤ ꯈꯟꯅ ꯁꯛꯍꯦꯟꯗꯤ ꯊꯥꯗꯣꯏꯁꯅꯥꯕꯨ ꯁꯤꯡꯗꯨꯅ ꯂꯩꯈ꯭ꯔꯦ꯫ ꯃꯊꯪꯒꯤ ꯅꯨꯃꯤꯠ ꯌꯧꯔꯛꯂꯕꯗ ꯁꯛꯍꯦꯟ ꯑꯗꯣ ꯊꯥꯗꯣꯏꯁꯅꯥ ꯊꯤꯕ ꯃꯈꯥ ꯁꯝꯊꯩ꯫ ꯃꯐꯝ ꯃꯐꯝ ꯈꯨꯗꯤꯡ ꯆꯠꯇꯨꯅ ꯊꯤꯔꯕꯁꯨ ꯐꯪꯕ ꯀꯧꯕ ꯂꯩꯇꯦ꯫ ꯂꯩꯔꯝꯕ ꯃꯤ ꯑꯃꯗ ꯊꯥꯗꯣꯏꯁꯅꯥꯕꯨ ꯎꯕ꯭ꯔꯥ ꯍꯥꯏꯅ ꯍꯪꯂꯨꯒꯗꯕꯁꯨ ꯍꯥꯟꯅꯗꯒꯤ ꯍꯧꯅ ꯍꯨꯔꯥꯟꯕꯗ ꯃꯃꯤꯡ ꯆꯠꯂꯕ ꯑꯉꯥꯡ ꯑꯣꯏꯕꯅꯤꯅ ꯍꯪꯕ ꯏꯀꯥꯏꯔꯝꯃꯤ꯫ ꯀꯅꯥꯅ ꯈꯪꯅꯤ, ꯃꯥꯕꯨ ꯍꯨꯔꯥꯟꯕꯤ ꯊꯥꯗꯣꯏꯁꯅꯥꯒꯤ ꯃꯕꯨꯡꯅꯤ ꯍꯥꯏꯅ ꯈꯟꯈꯤꯕꯁꯨ꯫ ꯑꯌꯨꯛ ꯑꯗꯨꯃ ꯊꯥꯗꯣꯏꯁꯅꯥ ꯊꯤꯕ ꯐꯪꯗ꯭ꯔꯕꯗ ꯁꯛꯍꯦꯟꯗꯣ ꯄꯣꯠꯐꯝ ꯄꯔꯦꯡ ꯂꯩꯔꯤꯕ ꯑꯗꯨꯒꯤ ꯃꯔꯨꯝꯗ ꯉꯥꯏꯍꯥꯛ ꯐꯝꯗꯨꯅ ꯄꯣꯊꯥꯔꯝꯃꯤ꯫ ꯀꯥꯂꯦꯟ ꯊꯥ ꯑꯣꯏꯔꯛꯄꯒꯤ ꯅꯨꯡꯁꯥꯅ ꯀꯣꯛꯇꯣꯟꯗ ꯂꯩꯕ ꯃꯇꯥꯡ ꯑꯗꯨꯅꯤ꯫ ꯑꯁꯨꯝꯅ ꯁꯛꯍꯦꯟꯅ ꯃꯔꯨꯝ ꯑꯗꯨꯗ ꯐꯝꯂꯒ ꯉꯥꯏꯍꯥꯛ ꯄꯣꯊꯥꯔꯤꯉꯩ ꯑꯉꯛꯄ ꯁꯛꯇꯝ ꯑꯃ ꯎꯔꯦ꯫ ꯃꯥꯅ ꯊꯤꯕ ꯂꯥꯛꯂꯤꯕꯤ ꯊꯥꯗꯣꯏꯁꯅꯥ ꯑꯗꯣ ꯃꯈꯨꯠꯇ ꯑꯆꯥꯄꯣꯠ ꯄꯣꯌꯣꯝ ꯑꯃ ꯄꯥꯏꯗꯨꯅ ꯀꯟꯅ ꯆꯦꯟꯈꯤ꯫ ꯑꯗꯨꯒ ꯇꯨꯔꯦꯜ ꯃꯄꯥꯜꯗ ꯍꯧꯔꯤꯕ ꯋꯥꯡꯂꯕ ꯆꯥꯎꯔꯕ ꯈꯣꯡꯅꯥꯡ ꯄꯥꯝꯕꯤ ꯑꯗꯨꯗ ꯀꯥꯗꯨꯅ ꯂꯣꯠꯈꯤ꯫ ꯑꯗꯨꯒꯤ ꯃꯇꯨꯡ ꯍꯅꯨꯕꯤ ꯈꯔꯒ ꯅꯨꯄꯥ ꯅꯍꯥ ꯈꯔꯒꯅ ꯇꯨꯡꯗ ꯇꯥꯟꯅꯔꯛꯂꯝꯃꯤ꯫ "ꯀꯗꯥꯏꯗ ꯆꯠꯈ꯭ꯔꯦ ꯃꯗꯨꯒꯤ ꯍꯨꯔꯥꯟꯕꯤꯗꯣ? ꯍꯧꯖꯤꯛꯇ ꯁꯣꯝꯗ ꯆꯦꯟꯈꯤꯕꯅꯤꯅꯦ꯫ ꯃꯤꯒꯤ ꯑꯆꯥꯄꯣꯠ ꯄꯣꯌꯨꯝ ꯑꯆꯧꯕꯗꯨꯕꯨ ꯏꯈꯨꯠꯃꯛꯇꯗꯒꯤ ꯍꯨꯔꯥꯜꯂꯒ ꯄꯨꯈꯤꯑꯕ꯫ ꯊꯦꯡꯅꯕ ꯃꯐꯝꯗ ꯃꯥ ꯃꯇꯤꯛ ꯊꯣꯛꯄ ꯋꯥꯔꯛꯀꯗꯕꯅꯤ꯫" ꯑꯁꯨꯝꯅ ꯍꯅꯨꯕꯤ ꯈꯔꯒ ꯅꯨꯄꯥ ꯅꯍꯥ ꯈꯔꯒꯗꯣ ꯁꯥꯎꯅ ꯊꯥꯗꯣꯏꯁꯅꯥꯕꯨ ꯆꯩꯔꯝꯂꯒ ꯆꯠꯈꯤꯔꯝꯃꯤ꯫ ꯃꯈꯣꯏ ꯍꯦꯛ ꯆꯠꯈꯤꯕꯒ ꯁꯛꯍꯦꯟꯁꯨ ꯃꯔꯨꯝ ꯑꯗꯨꯗꯒꯤ ꯊꯣꯔꯛꯂꯦ꯫ ꯑꯗꯨꯒ ꯉꯁꯥꯏ ꯊꯥꯗꯣꯏꯁꯅꯥꯅ ꯀꯥꯈꯤꯕ ꯇꯨꯔꯦꯜ ꯃꯄꯥꯜꯒꯤ ꯎ ꯑꯗꯣꯝꯗ ꯂꯥꯛꯇꯨꯅ ꯃꯥꯁꯨ ꯎ ꯑꯗꯨꯗ ꯀꯥꯔꯛꯂꯦ꯫ ꯆꯥꯎꯔꯕ ꯎꯖꯥꯎ ꯑꯗꯨꯒꯤ ꯃꯇꯣꯜ ꯑꯣꯏꯔꯞ ꯇꯧꯕ ꯑꯄꯥꯛꯄ ꯃꯁꯥ ꯑꯃꯗ ꯅꯨꯡꯉꯥꯏꯅ ꯐꯝꯗꯨꯅ ꯊꯥꯗꯣꯏꯁꯅꯥ ꯃꯥꯅ ꯍꯨꯔꯥꯜꯂꯛꯄ ꯄꯣꯌꯣꯝ ꯑꯗꯨꯗꯒꯤ ꯑꯆꯥꯄꯣꯠꯇꯣ ꯂꯧꯊꯣꯛ ꯂꯧꯊꯣꯛꯇꯨꯅ ꯆꯥꯔꯒ ꯂꯩꯔꯝꯃꯤ꯫ ꯃꯗꯨ ꯎꯕꯗ ꯁꯛꯍꯦꯟ ꯁꯥꯎꯅ ꯍꯥꯏꯔꯛꯂꯝꯃꯤ, "ꯀꯔꯤꯅꯣ ꯅꯪꯅ ꯇꯧꯔꯤꯕꯁꯦ, ꯍꯨꯔꯥꯟꯕꯤ?" ꯊꯥꯗꯣꯏꯁꯅꯥ ꯈꯪꯌꯦꯡ ꯌꯦꯡꯈꯠꯂꯛꯂꯝꯃꯤ꯫ ꯁꯛꯍꯦꯟ ꯑꯣꯏꯔꯝꯕꯗꯨꯗ ꯀꯔꯤꯁꯨ ꯈꯟꯗꯕ ꯁꯥꯗꯨꯅ ꯅꯣꯛꯐꯦꯠ ꯇꯧꯅ ꯍꯪꯉꯤ, "ꯑꯦ, ꯏꯕꯨꯡꯉꯥ, ꯏꯕꯨꯡꯗꯤ ꯁꯤꯗ ꯀꯩꯗꯧꯕ ꯂꯥꯛꯂꯤꯅꯣ?" ꯁꯛꯍꯦꯟꯅ, "ꯀꯩꯗꯧꯕ ꯂꯥꯛꯂꯤꯅꯣ ꯀꯥꯏꯅ? ꯅꯪꯅ ꯀꯩꯒꯤꯅꯣ ꯃꯤꯒꯤ ꯃꯄꯣꯠ ꯃꯆꯩ ꯑꯗꯨꯛ ꯌꯥꯝꯅ ꯍꯨꯔꯥꯜꯂꯤꯁꯦ?" ꯊꯥꯗꯣꯏꯁꯅꯥꯅ, "ꯍꯨꯔꯥꯟꯗ꯭ꯔꯗꯤ ꯑꯩꯗꯤ ꯀꯩ ꯆꯥꯗꯣꯏꯕ?" ꯁꯛꯍꯦꯟꯅ, "ꯆꯤꯉꯥꯔꯦꯜ ꯂꯝꯗꯝꯒꯤ ꯈꯨꯟꯖꯥ ꯑꯩꯈꯣꯏ ꯃꯌꯥꯝꯒꯤ ꯏꯃꯨꯡꯗ ꯆꯪꯖꯐꯝ ꯂꯧꯔꯒ ꯂꯩꯔꯝꯕ ꯀꯩꯗꯧꯏ ꯍꯥ?" ꯊꯥꯗꯣꯏꯁꯅꯥꯅ, "ꯑꯩ ꯇꯜꯂꯦ꯫ ꯃꯣꯏꯗꯤ ꯊꯥꯏꯅ ꯑꯕꯣꯛ ꯂꯩꯔꯤꯉꯩꯗꯒꯤ ꯑꯩꯉꯣꯟꯗ ꯑꯩꯁꯦ ꯑꯌꯣꯛꯄꯤꯅꯤ ꯍꯥꯏꯅ ꯍꯦꯛꯇ ꯂꯛꯅꯩ꯫ ꯑꯗꯨꯗ ꯑꯕꯣꯛꯅ ꯃꯣꯏꯒ ꯑꯣꯟꯁꯤꯟꯅꯅꯨ ꯍꯥꯏꯔꯝꯃꯤ꯫ ꯑꯩꯒꯤ ꯑꯕꯣꯛ ꯅꯨꯡꯁꯤꯕꯤꯗꯨꯅ ꯍꯥꯏꯔꯝꯕ ꯋꯥꯍꯩ ꯍꯧꯖꯤꯛ ꯐꯥꯎꯕ ꯀꯥꯎꯗ꯭ꯔꯤ꯫ ꯑꯩꯅ ꯍꯤꯡꯂꯤꯕ ꯃꯈꯩꯗꯤ ꯑꯕꯣꯛꯅ ꯍꯥꯏꯔꯝꯕꯁꯤꯡꯗꯣ ꯉꯥꯛꯅ ꯆꯠꯀꯅꯤ꯫" ꯁꯛꯍꯦꯟꯅ, "ꯑꯗꯨ ꯑꯣꯏꯔꯁꯨ ꯅꯪ ꯑꯩꯈꯣꯏꯗ ꯂꯥꯛꯄꯗꯤ ꯀꯔꯤ ꯀꯥꯏ? ꯍꯧꯖꯤꯛꯇꯤ ꯐꯖꯔꯦꯅꯦ꯫ ꯂꯝꯗꯝ ꯑꯁꯤꯒꯤ ꯈꯨꯟꯖꯥꯁꯤꯡꯗ ꯅꯠꯇꯅ ꯑꯇꯣꯞꯄ ꯃꯐꯝꯗꯒꯤ ꯂꯝ ꯀꯣꯏꯕ ꯂꯥꯛꯄ ꯃꯤꯅ ꯐꯥꯎꯕ ꯆꯤꯉꯥꯔꯦꯜ ꯂꯝꯗꯝꯒꯤ ꯈꯨꯟꯖꯥꯁꯤꯡꯗ ꯊꯤꯅ ꯊꯤꯅ ꯉꯥꯡꯅꯕꯤꯔꯦ, ꯅꯪꯅ ꯃꯔꯝ ꯑꯣꯏꯔꯒ꯫" ꯊꯥꯗꯣꯏꯁꯅꯥꯅ, "ꯑꯁ, ꯃꯣꯏꯁꯨ ꯑꯩ ꯈꯛꯇꯪ ꯊꯤꯅ ꯊꯤꯅ ꯆꯩꯕꯤꯒꯦꯗꯤ ꯍꯥꯏꯗ꯭ꯔꯒ ꯑꯇꯣꯞꯄ ꯃꯤꯁꯨ ꯆꯩꯔꯤꯗꯣ ꯃꯊꯧ ꯑꯃꯠꯇ ꯂꯩꯇ ꯖꯥꯠꯂꯥ?" ꯁꯛꯍꯦꯟꯅ, "ꯋꯥ ꯆꯕꯦꯡ ꯆꯕꯦꯡ ꯉꯥꯡꯒꯅꯨ, ꯌꯨꯝꯗ ꯍꯜꯂꯁꯤ ꯂꯥꯛꯑꯣ, ꯑꯩ ꯅꯪꯕꯨ ꯂꯧꯕ ꯂꯥꯛꯂꯤꯕꯅꯤ꯫" ꯊꯥꯗꯣꯏꯁꯅꯥꯅ, "ꯑꯩ ꯇꯜꯂꯦ, ꯁꯤꯗ ꯁꯨꯝ ꯂꯩꯖꯍꯧꯒꯦ꯫" ꯁꯛꯍꯦꯟꯅ, "ꯃꯗꯨ ꯌꯥꯗꯦꯅꯦ, ꯍꯧꯖꯤꯛꯃꯛ ꯆꯠꯁꯤ ꯌꯥꯗ꯭ꯔꯕꯗꯤ ꯅꯪ ꯃꯐꯝꯁꯤꯗ ꯄꯨꯟꯁꯤꯜꯂꯒ ꯊꯝꯅꯤ, ꯑꯗꯨꯒ ꯈꯨꯟꯖꯥ ꯃꯌꯥꯝ ꯇꯥꯅꯕ ꯂꯥꯎꯅꯤ, ꯍꯨꯔꯥꯟꯕꯤ ꯊꯥꯗꯣꯏꯁꯅꯥ ꯁꯤꯗ ꯂꯩꯔꯦ ꯍꯥꯏꯗꯅ꯫" ꯊꯥꯗꯣꯏꯁꯅꯥꯅ, "ꯑꯁ, ꯏꯕꯨꯡꯉꯣ, ꯑꯩ ꯇꯜꯂꯦ ꯍꯥꯏꯕ꯫" ꯁꯛꯍꯦꯟꯅ, ꯇꯟꯕ ꯌꯥꯗꯦ ꯍꯥꯏꯃꯤ꯫" ꯑꯁꯨꯝꯅ ꯁꯛꯍꯦꯟꯅ ꯅꯝꯗꯨꯅ ꯙꯞ ꯇꯧꯔꯒ ꯊꯥꯗꯣꯏꯁꯅꯥꯕꯨ ꯄꯨꯔꯒ ꯃꯈꯣꯏ ꯑꯅꯤ ꯄꯨꯟꯅ ꯆꯤꯉꯥꯔꯦꯜ ꯂꯝꯗꯝꯗ ꯍꯟꯃꯤꯟꯅꯔꯛꯂꯝꯃꯤ꯫ ꯃꯇꯝ ꯈꯔ ꯊꯥꯗꯣꯏꯁꯅꯥꯗꯣ ꯁꯛꯍꯦꯟꯒ ꯁꯥꯖꯧꯒꯒꯤ ꯌꯨꯝꯗ ꯄꯨꯟꯅ ꯂꯩꯔꯝꯃꯤ꯫ ꯁꯛꯍꯦꯟꯅ ꯃꯕꯨꯡ ꯁꯛꯅ ꯃꯥꯕꯨ ꯑꯐ ꯐꯠꯇ ꯇꯥꯛꯄꯤꯔꯝꯃꯤ, ꯋꯥꯔꯛ ꯋꯥꯇꯦꯝ ꯇꯧꯕꯤꯔꯝꯃꯤ꯫ ꯑꯗꯨꯕꯨ ꯋꯥꯔꯛ ꯆꯦꯠꯄ ꯁꯛꯍꯦꯟꯒꯤ ꯃꯅꯥꯛꯇ ꯂꯩꯕꯗꯣ ꯊꯥꯗꯣꯏꯁꯅꯥꯒꯤꯗꯤ ꯀꯩꯁꯨꯝꯁꯪ ꯑꯃꯗ ꯂꯩꯕꯒ ꯆꯞ ꯃꯥꯟꯅꯈꯤ꯫ ꯃꯥ ꯃꯅꯤꯡ ꯇꯝꯕ ꯐꯪꯈꯤꯗꯦ꯫ ꯁꯛꯍꯦꯟꯅ ꯌꯨꯝꯗ ꯂꯩꯇꯕ ꯇꯟꯖꯥ ꯌꯦꯡꯗꯨꯅ ꯃꯥ ꯌꯨꯝꯗꯨꯗꯒꯤ ꯆꯦꯟꯊꯣꯛꯅꯕ ꯍꯣꯠꯅꯈꯤ꯫ ꯑꯗꯨꯕꯨ ꯁꯥꯖꯧꯅ ꯍꯦꯛꯇ ꯃꯥꯕꯨ ꯁꯪꯕ ꯑꯣꯏꯅ ꯃꯥꯡꯒꯣꯟꯗꯨꯗ ꯐꯝꯂꯒ ꯂꯩꯔꯝꯃꯤ꯫ ꯑꯁꯨꯝꯅ ꯃꯥꯅ ꯌꯨꯝꯗꯨꯗꯒꯤ ꯆꯦꯟꯊꯣꯛꯀꯦ ꯁꯨꯡꯉꯝ ꯉꯝꯗ꯭ꯔꯕ ꯑꯗꯨꯗ ꯊꯥꯗꯣꯏꯁꯅꯥ ꯃꯕꯨꯛꯅꯤꯡꯗ ꯇꯛꯁꯤ ꯁꯣꯜꯂꯤ꯫ "ꯆꯥꯛꯈ꯭ꯔꯦꯗꯀꯣ, ꯆꯥꯛꯈ꯭ꯔꯦꯗꯀꯣ, ꯑꯩꯒꯤ ꯂꯥꯏꯕꯛ ꯑꯁꯤꯕꯨ ꯀꯔꯤꯅꯣ? ꯃꯗꯨꯒꯤ ꯁꯛꯍꯦꯟ ꯍꯥꯏꯔꯤꯕ ꯏꯕꯨꯡ ꯁꯛꯇꯥ ꯊꯤ ꯑꯗꯨꯅ ꯑꯩꯕꯨ ꯑꯁꯨꯛ ꯌꯥꯝꯅ ꯐꯥꯖꯤꯟ ꯄꯨꯟꯁꯤꯜꯂꯒ ꯊꯝꯂꯤꯁꯤꯕꯨ ꯀꯩꯒꯤꯅꯣꯕ? ꯑꯩ ꯄꯦꯟꯈꯤꯗ꯭ꯔꯦꯗ꯫" ꯑꯁꯨꯝꯅ ꯁꯥꯖꯧ ꯂꯣꯏꯅ ꯈꯪꯉꯤ ꯎꯔꯤ ꯊꯥꯗꯣꯏꯁꯅꯥꯅ ꯀꯌꯥꯝ ꯋꯥꯅ ꯌꯨꯝꯗꯨꯗ ꯂꯩ ꯍꯥꯏꯕ꯫ ꯁꯥꯖꯧ ꯃꯕꯨꯛꯅꯤꯡꯗ ꯈꯜꯂꯤ, "ꯅꯪꯕꯨ ꯋꯥꯈꯜ ꯈꯤꯇ ꯇꯥꯔꯨꯒꯕ ꯊꯥꯗꯣꯏꯁꯅꯥ? ꯑꯩꯈꯣꯏꯅ ꯍꯦꯟꯅ ꯅꯪꯕꯨ ꯐꯥꯖꯤꯟ ꯄꯨꯟꯁꯤꯟꯗꯨꯅ ꯊꯝꯕ ꯄꯥꯝꯗꯦꯅꯦ꯫ ꯁꯨꯞꯅꯒꯤ ꯅꯪꯕꯨ ꯋꯥꯈꯜ ꯇꯥꯅꯕ, ꯋꯥꯈꯜ ꯏꯪꯊꯅ ꯈꯟꯕ ꯉꯝꯅꯕ ꯅꯕꯨꯡ ꯑꯃꯗꯤ ꯑꯩꯍꯥꯛꯅ ꯅꯪꯕꯨ ꯃꯇꯝ ꯈꯔꯒꯤ ꯌꯨꯝꯁꯤꯗ ꯊꯝꯕꯅꯤꯅꯦ꯫" ꯑꯁꯨꯝꯅ ꯃꯇꯝ ꯈꯔ ꯍꯧꯖꯤꯟꯈ꯭ꯔꯦ꯫ ꯅꯣꯡꯃꯒꯤ ꯅꯨꯃꯤꯠ ꯑꯃꯗꯤ ꯁꯥꯖꯧ, ꯁꯛꯍꯦꯟ ꯑꯃꯗꯤ ꯊꯥꯗꯣꯏꯁꯅꯥ ꯃꯈꯣꯏ ꯑꯍꯨꯝꯗꯣ ꯌꯨꯝꯒꯤ ꯃꯥꯡꯒꯣꯜ ꯑꯗꯨꯗ ꯐꯝꯂꯒ ꯉꯥꯏꯍꯥꯛ ꯁꯨꯝ ꯄꯣꯊꯥꯗꯨꯅ ꯋꯥꯔꯤ ꯁꯥꯟꯅꯔꯒ ꯂꯩꯔꯝꯃꯤ꯫ ꯇꯥꯟꯖꯥ ꯑꯗꯨꯗ ꯀꯔꯤ ꯋꯥꯈꯜ ꯈꯜꯂꯛꯄꯅꯣ ꯈꯪꯗꯦ, ꯊꯥꯗꯣꯏꯁꯅꯥꯅ ꯐꯠ ꯍꯦꯛꯇ ꯍꯥꯏꯔꯛꯂꯝꯃꯤ, "ꯇꯨ, ꯁꯤꯒꯤ ꯂꯤꯛ ꯑꯃꯨꯕꯁꯦ ꯊꯥꯏꯅ ꯑꯩ ꯄꯣꯛꯂꯛꯄꯗ ꯁꯤꯔꯛꯄꯅꯦ ꯍꯥꯏꯌꯦ꯫" ꯋꯥꯍꯩ ꯑꯗꯨ ꯇꯥꯕꯗ ꯁꯛꯍꯦꯟꯒ ꯁꯥꯖꯧꯒꯅ ꯄꯨꯟꯅ ꯊꯥꯗꯣꯏꯁꯅꯥꯗ ꯉꯛꯅ ꯌꯦꯡꯂꯛꯂꯝꯃꯤ꯫ ꯎꯔꯦ ꯃꯈꯣꯏ ꯑꯅꯤꯁꯨ ꯊꯥꯗꯣꯏꯁꯅꯥꯒꯤ ꯉꯛꯁꯝꯗ ꯁꯤꯔꯤꯕ ꯂꯤꯛ ꯑꯗꯣ꯫ ꯅꯍꯥꯟ ꯃꯈꯩꯗꯤ ꯃꯈꯣꯏꯅ ꯃꯨꯟꯅ ꯌꯦꯡꯁꯤꯜꯂꯨꯗꯕꯅꯔꯥ ꯊꯣꯏꯅ ꯎꯔꯨꯗꯦ꯫ ꯉꯁꯤꯅ ꯑꯍꯥꯟꯕ ꯎꯕꯅꯤ꯫ ꯊꯥꯗꯣꯏꯁꯅꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯣ ꯁꯥꯖꯧ ꯑꯃꯗꯤ ꯁꯛꯍꯦꯟ ꯃꯄꯥ ꯃꯆꯥꯅ ꯃꯁꯛ ꯈꯪꯕ ꯂꯤꯛꯅꯤ꯫ ꯆꯤꯉꯥꯔꯦꯜ ꯂꯝꯗꯝ ꯑꯁꯤꯕꯨ ꯀꯣꯟꯕꯤꯔꯤꯕ ꯏꯕꯨꯙꯧ ꯋꯥꯡꯉꯝꯕꯒꯤ ꯂꯥꯏꯁꯪ ꯃꯅꯥꯛꯇ ꯍꯤꯌꯥꯏꯅꯨ ꯂꯥꯏꯔꯦꯝꯕꯤꯒꯤ ꯈꯨꯕꯝ ꯑꯃ ꯂꯩꯔꯝꯃꯤ꯫ ꯏꯃꯥ ꯍꯤꯌꯥꯏꯅꯨ ꯂꯥꯏꯔꯦꯝꯕꯤꯒꯤ ꯈꯨꯕꯝ ꯑꯗꯨꯒꯤ ꯅꯥꯀꯟꯗ ꯅꯨꯡ ꯑꯃꯈꯛ ꯂꯩ꯫ ꯑꯃꯨꯕ ꯃꯆꯨꯒꯤ ꯅꯨꯡꯅꯤ꯫ ꯅꯨꯡ ꯑꯗꯨꯗ ꯍꯛꯄ ꯃꯌꯦꯛ ꯑꯗꯨꯒ ꯊꯥꯗꯣꯏ ꯁꯅꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯨꯒ ꯃꯁꯛ ꯆꯞ ꯃꯥꯟꯅꯩ꯫ ꯅꯣꯡꯃ ꯁꯥꯖꯧ ꯑꯃꯗꯤ ꯁꯛꯍꯦꯟ ꯃꯄꯥ ꯃꯆꯥꯅ ꯏꯃꯥ ꯍꯤꯌꯥꯏꯅꯨ ꯂꯥꯏꯔꯦꯝꯕꯤꯒꯤ ꯈꯨꯕꯝꯗ ꯂꯥꯏ ꯈꯨꯔꯨꯝꯕ ꯆꯠꯄꯗ ꯃꯥꯏꯕꯤ ꯑꯃꯈꯛꯅ ꯃꯈꯣꯏ ꯑꯅꯤꯗ ꯍꯥꯏꯕꯤꯔꯛꯈꯤ, ꯃꯗꯨꯗꯤ ꯅꯨꯡ ꯑꯗꯨꯗ ꯍꯛꯂꯤꯕ ꯃꯌꯦꯛ ꯑꯗꯨꯒ ꯆꯞ ꯃꯥꯟꯅꯕ ꯂꯤꯛ ꯑꯃꯈꯛ ꯂꯩ꯫ ꯍꯥꯏꯔꯤꯕ ꯂꯤꯛ ꯑꯗꯨꯒ ꯂꯣꯏꯅꯅ ꯇꯥꯏꯕꯪ ꯐꯥꯎꯔꯛꯄ ꯑꯉꯥꯡ ꯑꯗꯣ ꯏꯃꯥ ꯍꯤꯌꯥꯏꯅꯨ ꯂꯥꯏꯔꯦꯝꯕꯤꯒꯤ ꯁꯥꯌꯣꯟꯅꯤ꯫ ꯑꯉꯥꯡ ꯑꯗꯨꯅ ꯆꯤꯉꯥꯔꯦꯜ ꯂꯝꯗꯝꯒꯤ ꯈꯨꯟꯖꯥꯁꯤꯡꯕꯨ ꯉꯥꯛ ꯁꯦꯟꯗꯨꯅ ꯂꯩꯒꯅꯤ ꯍꯥꯏꯔꯛꯈꯤ꯫ ꯅꯨꯡꯗꯥꯡ ꯑꯗꯨꯗ ꯁꯥꯖꯧ ꯑꯃꯗꯤ ꯁꯛꯍꯦꯟ ꯃꯄꯥ ꯃꯆꯥ ꯋꯥ ꯈꯟꯅꯩ, ꯀꯔꯤ ꯀꯝꯗꯧꯕ ꯍꯥꯏꯅ꯫ ꯁꯥꯖꯧꯅ ꯍꯥꯏꯔꯛꯂꯝꯃꯤ, "ꯑꯩꯅ ꯈꯟꯕꯗ ꯊꯥꯗꯣꯏ ꯁꯅꯥ ꯑꯁꯦ ꯏꯃꯥ ꯍꯤꯌꯥꯏꯅꯨ ꯂꯥꯏꯔꯦꯝꯕꯤꯒꯤ ꯈꯨꯕꯝꯗ ꯄꯨꯗꯨꯅ ꯃꯥꯕꯨ ꯂꯥꯏꯒꯤ ꯊꯧꯒꯜ ꯐꯪꯍꯟꯕꯅ ꯐꯒꯗꯕ ꯃꯥꯜꯂꯤ꯫" ꯁꯛꯍꯦꯟꯅ, "ꯑꯩꯁꯨ ꯑꯗꯨꯝꯅ ꯈꯜꯂꯤꯕꯅꯤ ꯄꯥꯕ꯫ ꯑꯗꯨꯕꯨ ꯊꯥꯗꯣꯏ ꯁꯅꯥꯒꯤ ꯂꯝ ꯈꯨꯍꯦꯟꯁꯤꯗ ꯂꯥꯏꯒꯤ ꯊꯧꯒꯜ ꯐꯪꯂꯤꯕ ꯑꯇꯩ ꯃꯤꯑꯣꯏꯁꯤꯡꯅ ꯃꯥꯕꯨ ꯉꯥꯡꯅꯕ ꯉꯝꯗ꯭ꯔꯦ ꯍꯥꯏꯅ ꯇꯥꯟꯊꯣꯔꯛꯀꯗ꯭ꯔꯥ ꯁꯤꯅꯤ꯫" ꯁꯥꯖꯧꯅ, "ꯃꯗꯨꯗꯤ ꯀꯣꯟꯅꯒꯤ ꯀꯣꯟꯅ ꯂꯥꯛꯂꯁꯅꯨ꯫ ꯃꯥꯕꯨ ꯍꯌꯦꯡꯃꯛ ꯏꯃꯥ ꯍꯤꯌꯥꯏꯅꯨ ꯂꯥꯏꯔꯦꯝꯕꯤꯒꯤ ꯈꯨꯕꯝꯗ ꯄꯨꯔꯁꯤ꯫" ꯑꯁꯨꯝꯅ ꯁꯥꯖꯧ ꯑꯃꯗꯤ ꯁꯛꯍꯦꯟ ꯃꯄꯥ ꯃꯆꯥꯅ ꯃꯨꯟꯅ ꯋꯥ ꯈꯟꯅꯔꯕ ꯃꯇꯨꯡ, ꯃꯊꯪꯒꯤ ꯅꯨꯃꯤꯠꯇ ꯊꯥꯗꯣꯏ ꯁꯅꯥꯕꯨ ꯏꯃꯥ ꯍꯤꯌꯥꯏꯅꯨ ꯂꯥꯏꯔꯦꯝꯕꯤꯒꯤ ꯈꯨꯕꯝꯗ ꯄꯨꯔꯛꯇꯨꯅ ꯂꯥꯏꯒꯤ ꯊꯧꯒꯜ ꯇꯧꯕ ꯌꯥꯎꯍꯜꯂꯝꯃꯤ꯫ ꯊꯥꯗꯣꯏ ꯁꯅꯥꯅ ꯅꯨꯡ ꯑꯗꯨꯒꯤ ꯃꯅꯥꯛ ꯍꯦꯛ ꯌꯧꯁꯤꯜꯂꯛꯄꯒ, ꯀꯔꯝꯅꯅꯣ ꯈꯪꯗ ꯃꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯣ ꯇꯞꯅ ꯇꯞꯅ ꯉꯥꯟꯊꯣꯔꯛꯄꯒꯨꯝꯅ ꯇꯧꯔꯛꯂꯝꯃꯤ꯫ ꯃꯇꯝ ꯑꯃꯗ ꯃꯥꯒꯤ ꯅꯨꯡꯁꯤꯕꯤ ꯃꯕꯣꯛ ꯊꯕꯥꯅ ꯃꯉꯣꯟꯗ ꯅꯥꯎꯁꯨꯝ ꯏꯁꯩ ꯁꯛꯄ ꯃꯇꯝꯗ ꯃꯉꯥꯜ ꯊꯣꯔꯛꯄ ꯑꯗꯨꯒꯨꯝꯅ ꯍꯧꯖꯤꯛꯀꯤ ꯃꯤꯀꯨꯞ ꯑꯁꯤꯗꯁꯨ ꯃꯉꯥꯜ ꯊꯣꯔꯛꯂꯝꯃꯤ꯫ ꯊꯥꯗꯣꯏ ꯁꯅꯥꯁꯨ ꯏꯃꯥ ꯍꯤꯌꯥꯏꯅꯨ ꯂꯥꯏꯔꯦꯝꯕꯤꯒꯤ ꯂꯥꯏꯁꯪꯗ ꯂꯩꯗꯨꯅ ꯂꯥꯏꯒꯤ ꯊꯧꯒꯜ ꯇꯧꯕ ꯌꯥꯎꯔꯦ꯫ ꯑꯗꯨꯕꯨ ꯄꯨꯝꯅꯃꯛ ꯑꯣꯏꯗꯨꯅꯁꯨ ꯃꯥꯒꯤ ꯍꯥꯟꯅꯒꯤ ꯍꯧꯅꯕꯤ ꯂꯝ ꯍꯦꯟꯕ, ꯂꯦꯡꯉꯥꯎ ꯊꯤꯡꯉꯥꯎ ꯇꯧꯕ ꯑꯗꯨꯗꯤ ꯍꯧꯖꯤꯛ ꯐꯥꯎꯕ ꯍꯟꯗ꯭ꯔꯤ꯫ ꯂꯥꯏꯁꯪ ꯑꯗꯨꯗ ꯂꯩꯃꯤꯟꯅꯔꯤꯕ ꯑꯍꯜꯁꯤꯡꯗ ꯃꯥꯅ ꯂꯦꯡꯒꯥ ꯆꯥꯏ ꯈꯪꯗꯦ, ꯆꯥꯗꯦ ꯈꯪꯗꯦ ꯂꯛꯅꯔꯝꯃꯤ꯫ ꯑꯍꯜ ꯂꯛꯅꯔꯕꯗꯤ ꯆꯩ ꯆꯥꯏ ꯍꯥꯏꯅꯩ꯫ ꯑꯗꯨꯒ ꯑꯃꯨꯛ ꯑꯃꯨꯛꯁꯨ ꯊꯥꯗꯣꯏ ꯁꯅꯥꯗꯣ ꯑꯍꯜꯁꯤꯡꯅ ꯃꯅꯥ ꯍꯦꯛ ꯍꯦꯛ ꯂꯩꯕꯤꯔꯝꯃꯤ꯫ ꯃꯗꯨꯗꯁꯨ ꯍꯟꯕ ꯂꯩꯇꯦ꯫ ꯀꯩꯒꯨꯝꯕ ꯀꯥꯟꯗꯅ ꯂꯥꯏꯒꯤꯅꯤ ꯍꯥꯏꯗꯨꯅ ꯑꯊꯦꯟꯄꯣꯠ ꯑꯍꯥꯎ ꯑꯍꯥꯎꯕ ꯀꯠꯂꯛꯄ ꯀꯥꯟꯗꯁꯨ ꯃꯥꯅ ꯇꯧꯁꯤꯟꯅꯗꯨꯅ ꯑꯍꯥꯎꯕꯁꯤꯡ ꯑꯗꯨ ꯍꯦꯛꯇ ꯆꯥꯊꯣꯛꯂꯝꯃꯤ꯫ ꯁꯤꯗꯒꯤ ꯍꯦꯟꯗꯣꯛꯇꯨꯅ ꯊꯥꯗꯣꯏꯁꯅꯥꯅ ꯏꯃꯥ ꯍꯤꯌꯥꯏꯅꯨ ꯂꯥꯏꯔꯦꯝꯕꯤꯒꯤ ꯂꯥꯏꯁꯪ ꯃꯅꯨꯡꯗ ꯆꯥꯛ ꯊꯣꯡꯗꯨꯅ ꯆꯥꯔꯝꯕ ꯊꯧꯗꯣꯛꯁꯨ ꯊꯣꯛꯈ꯭ꯔꯦ꯫ ꯃꯥꯒꯤ ꯑꯁꯤꯒꯤ ꯉꯥꯎꯔꯤ ꯐꯩꯔꯤ ꯇꯧꯕ ꯃꯇꯧ ꯑꯗꯨꯗ ꯃꯥꯒ ꯆꯍꯤ ꯂꯦꯡꯒꯥ ꯃꯥꯟꯅꯕ ꯃꯔꯦꯡ ꯃꯃꯥꯟꯅꯕꯤꯁꯤꯡꯅ ꯑꯃꯨꯛ ꯑꯃꯨꯛ ꯊꯤꯅ ꯊꯤꯅ ꯉꯥꯡꯕꯤꯔꯝꯃꯤ, ꯆꯩꯕꯤꯔꯝꯃꯤ꯫ ꯑꯗꯨꯕꯨ ꯊꯥꯗꯣꯏꯁꯅꯥꯗꯤ ꯑꯍꯣꯡꯕ ꯂꯩꯇꯦ꯫ ꯃꯥꯒꯤ ꯃꯇꯧ ꯑꯗꯨꯗ ꯈꯨꯟꯖꯥꯁꯤꯡꯅ ꯈꯔꯁꯨ ꯐꯠꯇꯅ ꯉꯥꯡꯅꯩ, ꯈꯔꯅ ꯍꯦꯛ ꯐꯅ ꯍꯥꯏꯕꯤ꯫ "ꯏꯃꯥ ꯏꯄꯦꯝꯃ, ꯃꯗꯨꯒꯤ ꯊꯥꯗꯣꯏꯁꯅꯥ ꯍꯥꯏꯕꯤ ꯑꯉꯥꯡ ꯑꯗꯨꯅ ꯇꯧꯔꯤꯕꯗꯨꯕꯨ ꯀꯔꯤꯅꯣꯕ? ꯃꯤꯠꯁꯦ ꯑꯣꯟꯊꯣꯛꯅ ꯅꯥꯔ ꯄꯣꯠꯅꯤ꯫ ꯂꯥꯏꯁꯪ ꯑꯗꯨꯗ ꯃꯥꯅ ꯉꯥꯎꯁꯤꯟꯅꯔꯤꯕꯗꯨꯕꯨ ꯀꯔꯤꯒꯤꯅꯣꯕ?" "ꯏꯆꯦꯃ, ꯑꯗꯨꯝꯅꯁꯨ ꯍꯥꯏꯕꯤꯔꯨꯅꯨꯗ꯫ ꯑꯉꯥꯡ ꯑꯗꯣ ꯏꯆꯝ ꯆꯝꯕ ꯑꯉꯥꯡ ꯅꯠꯇ꯭ꯔꯦ꯫ ꯏꯃꯥ ꯍꯤꯌꯥꯏꯅꯨ ꯂꯥꯏꯔꯦꯝꯕꯤꯒꯤ ꯁꯥꯌꯣꯟꯅꯤ ꯍꯥꯏꯅꯩ꯫" "ꯍꯣ, ꯑꯗꯨ ꯐꯅ ꯑꯣꯏꯗꯨꯅꯁꯨ ꯃꯥꯅ ꯂꯥꯏꯁꯪ ꯃꯅꯨꯡꯗ ꯃꯆꯣꯡ ꯃꯄꯥꯛ ꯅꯥꯏꯗꯕ ꯊꯕꯛ ꯇꯧꯕꯗꯤ ꯌꯥꯕ꯭ꯔꯥꯅꯦ?" "ꯍꯣꯏꯕ, ꯑꯗꯣ ꯑꯉꯥꯡꯅ ꯈꯪꯗꯗꯅ ꯇꯧꯖꯩꯅꯤ ꯀꯣꯛ ꯈꯟꯗꯣꯛꯂꯒ ꯌꯥꯕꯗꯨꯕꯨ꯫" ꯑꯁꯨꯝꯅ ꯃꯌꯥꯝ ꯈꯔ ꯑꯃꯅ ꯃꯥꯕꯨ ꯐꯠꯇꯅ ꯎꯕꯤꯔꯕꯁꯨ, ꯈꯔ ꯑꯃꯅꯗꯤ ꯑꯗꯨꯃꯛ ꯐꯅ ꯎꯕꯤꯔꯝꯃꯤ꯫ ꯅꯣꯡꯃꯒꯤ ꯅꯨꯃꯤꯗꯥꯡ ꯑꯃꯅꯤ꯫ ꯊꯥꯗꯣꯏꯁꯅꯥ ꯅꯨꯡꯉꯥꯏꯅ ꯇꯨꯝꯈꯨꯟ ꯇꯥꯜꯂꯤ꯫ ꯃꯥꯒꯤ ꯃꯪꯂꯥꯟꯗꯁꯨ ꯃꯥꯒꯤ ꯅꯨꯡꯁꯤꯕꯤ ꯃꯕꯣꯛ ꯊꯕꯥ ꯎꯔꯝꯃꯤ꯫ ꯑꯗꯨꯕꯨ ꯇꯥꯟꯖꯥ ꯆꯥꯗ ꯑꯍꯤꯡ ꯅꯣꯡꯌꯥꯏ ꯑꯗꯨꯗ ꯅꯣꯡ ꯑꯈꯛ ꯑꯔꯥꯎ ꯇꯧꯔꯛꯄ ꯑꯗꯨꯗ ꯊꯥꯗꯣꯏꯁꯅꯥ ꯃꯤꯀꯞ ꯊꯣꯔꯛꯂꯝꯃꯤ꯫ ꯌꯥꯝꯅ ꯀꯟꯅ ꯍꯦꯛꯇ ꯅꯣꯡꯂꯩ ꯅꯨꯡꯁꯤꯠ ꯑꯃꯁꯨ ꯇꯧꯔꯛꯂꯝꯃꯤ꯫ ꯄ꯭ꯔꯤꯊꯤꯕꯤꯒꯤ ꯂꯩꯃꯥꯏꯗ ꯂꯩꯕ ꯄꯣꯠꯁꯛ ꯈꯨꯗꯤꯡ ꯅꯣꯡꯂꯩ ꯅꯨꯡꯁꯤꯠ ꯑꯗꯨꯅ ꯍꯨꯝꯗꯣꯛꯈꯤꯒꯗꯕ ꯍꯦꯛ ꯃꯥꯜꯂꯤ꯫ ꯅꯣꯡꯂꯩ ꯅꯨꯡꯁꯤꯠ ꯑꯃꯗꯤ ꯑꯈꯛ ꯑꯔꯥꯎꯒꯤ ꯃꯈꯣꯜ ꯑꯗꯨꯗ ꯊꯥꯗꯣꯏꯁꯅꯥ ꯀꯤꯕꯅ ꯃꯁꯥ ꯊꯛ ꯊꯛ ꯅꯤꯛꯂꯝꯃꯤ꯫ ꯃꯤꯀꯨꯞ ꯑꯗꯨꯗ ꯊꯥꯗꯣꯏꯁꯅꯥ ꯃꯥꯒꯤ ꯅꯥꯀꯣꯡꯗ ꯃꯥꯒꯤ ꯅꯨꯡꯁꯤꯕꯤ ꯃꯕꯣꯛ ꯊꯕꯥꯒꯤ ꯈꯣꯟꯖꯦꯜꯅ ꯍꯥꯏꯔꯛꯂꯝꯃꯤ, "ꯑꯕꯣꯛꯀꯤ ꯊꯥꯗꯣꯏꯁꯅꯥ, ꯏꯁꯨꯒꯤ ꯃꯇꯝ ꯌꯧꯔꯛꯂꯦ꯫ ꯃꯇꯝ ꯁꯥꯡꯅ ꯏꯁꯨꯒꯤ ꯍꯛꯆꯥꯡꯗ ꯂꯣꯠꯇꯨꯅ ꯂꯩꯔꯤꯕ ꯄꯥꯡꯒꯜ ꯊꯧꯅꯥ ꯑꯗꯣ ꯄꯨꯊꯣꯛꯇꯨꯅ ꯌꯦꯛꯅꯕ ꯄꯨꯝꯕ ꯃꯥꯏꯊꯤꯕ ꯄꯤꯔꯣ꯫ ꯍꯤꯡꯆꯥ ꯌꯥꯏꯇꯝꯕꯁꯤꯡ ꯅꯛꯁꯤꯜꯂꯛꯂꯦ꯫" ꯃꯕꯣꯛ ꯊꯕꯥꯒꯤ ꯈꯣꯟꯖꯦꯜ ꯑꯗꯨꯅ ꯊꯥꯗꯣꯏꯁꯅꯥꯗ ꯊꯧꯅꯥ ꯑꯃ ꯍꯥꯞꯂꯝꯕꯒꯨꯝ ꯇꯧꯈꯤ꯫ ꯃꯥ ꯐꯨꯛ ꯍꯧꯒꯠꯇꯨꯅ ꯃꯄꯥꯟꯂꯣꯝꯗ ꯊꯣꯛꯀꯦ ꯇꯧꯏ, ꯑꯗꯨꯕꯨ ꯇꯥꯟꯖꯥꯗꯨꯗ ꯇꯨꯡꯂꯣꯝꯗꯒꯤ ꯑꯍꯜ ꯈꯔꯅ ꯃꯥꯕꯨ ꯈꯥꯝꯂꯛꯂꯝꯃꯤ꯫ "ꯊꯥꯗꯣꯏꯁꯅꯥ, ꯀꯥꯏꯗꯅꯣ ꯆꯠꯂꯤꯕꯗꯨꯕꯣ? ꯅꯣꯡꯂꯩ ꯅꯨꯡꯁꯤꯠꯀ ꯂꯣꯏꯅꯅ ꯍꯤꯡꯆꯥ ꯌꯥꯏꯇꯝꯕ ꯃꯌꯥꯝ ꯂꯥꯛꯂꯦ ꯍꯥꯏ꯫ ꯂꯥꯛꯑꯣ, ꯃꯐꯝ ꯆꯥꯕ ꯌꯦꯡꯂꯒ ꯂꯣꯠꯍꯧꯔꯁꯤ ꯂꯥꯛꯑꯣ꯫ ꯁꯦ, ꯁꯤꯒꯤ ꯐꯃꯨꯡ ꯃꯈꯥꯁꯤꯗ ꯂꯣꯠꯂꯨꯀꯣ꯫ ꯑꯩꯈꯣꯏ ꯃꯌꯥꯝꯁꯨ ꯂꯩꯔꯤ, ꯀꯔꯤꯃꯠꯇ ꯀꯤꯒꯅꯨ꯫" ꯑꯁꯨꯝꯅ ꯃꯌꯥꯝꯅ ꯃꯥꯒꯤꯗꯃꯛ ꯄꯥꯈꯠꯄꯤꯕ ꯑꯗꯨ ꯎꯕꯗ ꯊꯥꯗꯣꯏꯁꯅꯥ ꯃꯈꯣꯡ ꯊꯥꯡꯗꯣꯛꯁꯤ ꯀꯗꯥꯏ, ꯊꯥꯡꯖꯤꯟꯁꯤ ꯀꯗꯥꯏ ꯇꯧꯗꯨꯅ ꯂꯩꯔꯝꯃꯤ꯫ ꯇꯥꯟꯖꯥ ꯑꯗꯨꯗ ꯊꯥꯗꯣꯏꯁꯅꯥ ꯃꯊꯛꯇ ꯍꯥꯏꯔꯞ ꯌꯦꯡꯈꯠꯂꯝꯃꯤ꯫ ꯅꯣꯡꯂꯩ ꯅꯨꯡꯁꯤꯠ ꯑꯗꯨꯅ ꯃꯔꯝ ꯑꯣꯏꯔꯒ ꯃꯈꯣꯏꯅ ꯍꯧꯖꯤꯛ ꯂꯩꯔꯤꯕ ꯂꯥꯏꯁꯪ ꯑꯗꯣ ꯇꯦꯛꯊꯔꯛꯀꯗꯕꯒꯤ ꯃꯑꯣꯡ ꯇꯧꯔꯝꯂꯤ꯫ ꯂꯥꯏꯁꯪ ꯃꯅꯨꯡꯗ ꯂꯩꯔꯤꯕ ꯃꯤꯑꯣꯏꯁꯤꯡ ꯑꯗꯨꯁꯨ ꯂꯥꯏꯁꯪ ꯑꯗꯨ ꯇꯦꯛꯊꯔꯛꯂꯕꯗꯤ ꯏꯃꯥ ꯍꯤꯌꯥꯏꯅꯨ ꯂꯥꯏꯔꯦꯝꯕꯤꯒꯤ ꯈꯨꯕꯝ ꯑꯗꯣ ꯀꯤꯟꯊꯈ꯭ꯔꯅꯤ ꯃꯇꯥꯒꯨꯝ ꯃꯈꯣꯏ ꯃꯌꯥꯝ ꯄꯨꯂꯞ ꯑꯣꯟꯁꯤꯟꯗꯨꯅ ꯈꯨꯕꯝ ꯑꯗꯨꯕꯨ ꯉꯥꯛꯇꯨꯅ ꯊꯝꯃꯤ꯫ ꯃꯃꯤꯠ ꯆꯦꯖꯦꯠ ꯎꯏꯁꯤꯟꯗꯨꯅ ꯃꯌꯥꯝꯗꯨ ꯑꯃꯠꯇ ꯑꯣꯏꯕ ꯈꯣꯟꯖꯦꯜꯗ ꯈꯨꯔꯨꯝꯃꯤ꯫ "ꯏꯃꯥ ꯍꯤꯌꯥꯏꯅꯨ ꯂꯥꯏꯔꯦꯝꯕꯤ, ꯅꯆꯥ ꯑꯩꯈꯣꯏꯕꯨ ꯀꯟꯕꯤꯌꯨꯗꯣ꯫ ꯏꯃꯥꯅ ꯄꯥꯡꯒꯜ ꯊꯧꯅꯥ ꯍꯥꯞꯄꯤꯗꯨꯅ ꯅꯆꯥ ꯑꯩꯈꯣꯏꯅ ꯏꯃꯥꯒꯤ ꯈꯨꯕꯝ ꯑꯁꯤꯕꯨ ꯑꯁꯣꯏ ꯑꯉꯥꯝ ꯌꯥꯎꯗ ꯉꯥꯛꯇꯨꯅ ꯊꯝꯕ ꯉꯝꯕ ꯄꯤꯅꯕꯤꯌꯨ꯫" ꯇꯥꯟꯖꯥ ꯑꯗꯨꯗ ꯊꯥꯗꯣꯏꯁꯅꯥ ꯃꯥꯒꯤ ꯉꯛꯁꯝꯗ ꯁꯤꯔꯤꯕ ꯑꯃꯨꯕ ꯃꯆꯨꯒꯤ ꯂꯤꯛ ꯑꯗꯨ ꯇꯞꯂꯤ ꯇꯞꯂꯤ ꯃꯩꯁꯥ ꯐꯪꯂꯛꯂꯝꯃꯤ꯫ ꯊꯥꯗꯣꯏꯁꯅꯥ ꯂꯤꯛ ꯑꯗꯣ ꯃꯈꯨꯠꯅ ꯆꯦꯠꯅ ꯄꯥꯏꯁꯤꯟꯗꯨꯅ ꯃꯕꯨꯛꯅꯤꯡꯗ ꯑꯁꯨꯝꯅ ꯈꯜꯂꯤ, "ꯀꯔꯤꯅꯣ ꯉꯁꯤꯒꯤ ꯊꯧꯗꯣꯛ ꯑꯁꯤꯕꯣ? ꯑꯩꯒꯤ ꯅꯨꯡꯁꯤꯕꯤ ꯑꯕꯣꯛ ꯀꯥꯏꯅꯈꯤꯕꯒꯨꯝ ꯂꯥꯏꯁꯪ ꯑꯁꯤꯗ ꯂꯩꯃꯤꯟꯅꯔꯤꯕ ꯃꯌꯥꯝꯁꯦ ꯂꯣꯏꯅ ꯀꯥꯏꯅꯔꯗ꯭ꯔꯥ?" ꯊꯪꯅꯕ ꯃꯤꯀꯨꯞꯇ ꯑꯇꯤꯌꯥ ꯊꯛꯇ ꯅꯣꯡꯊꯥꯡ ꯑꯃ ꯈꯥꯛꯂꯛꯂꯝꯃꯤ꯫ ꯅꯣꯡꯊꯥꯡ ꯑꯗꯨꯒ ꯂꯣꯏꯅꯅ ꯃꯈꯣꯏꯅ ꯂꯩꯔꯤꯕ ꯂꯥꯏꯁꯪ ꯑꯗꯨꯁꯨ ꯀꯤꯟꯊꯔꯛꯂꯝꯃꯤ꯫ ꯑꯗꯨꯕꯨ ꯍꯦꯟꯅ ꯉꯛꯂꯤꯕꯗꯤ, ꯂꯥꯏꯁꯪ ꯑꯗꯨꯅ ꯀꯤꯟꯊꯔꯛꯄꯗ ꯊꯥꯗꯣꯏꯁꯅꯥꯅ ꯂꯦꯞꯂꯤꯕ ꯂꯥꯏꯁꯪ ꯑꯗꯣ ꯃꯄꯥ ꯑꯗꯨꯗꯒꯤ ꯀꯔꯤꯁꯨ ꯑꯇꯦꯛ ꯑꯄꯟ ꯌꯥꯎꯗ ꯍꯥꯟꯅꯒꯨꯝꯅ ꯑꯗꯨꯃꯛ ꯃꯆꯤ ꯂꯦꯡꯗ ꯂꯩꯔꯝꯃꯤ꯫ ꯃꯊꯪꯗ ꯑꯃꯨꯛꯁꯨ ꯅꯣꯡꯊꯥꯡ ꯈꯥꯛꯂꯛꯂꯝꯃꯤ꯫ ꯍꯟꯗꯛꯇꯤ ꯊꯥꯗꯣꯏꯁꯅꯥ ꯂꯥꯏꯁꯪ ꯑꯗꯨꯗꯒꯤ ꯆꯦꯟꯊꯣꯔꯛꯇꯨꯅ ꯅꯣꯡꯊꯥꯡꯁꯤꯡꯁꯨ ꯃꯥꯒꯤ ꯃꯁꯥꯗ ꯑꯣꯏꯅ ꯐꯨꯍꯜꯂꯝꯃꯤ꯫ ꯍꯦꯟꯅ ꯉꯛꯂꯤꯕꯗꯤ ꯅꯣꯡꯊꯥꯡꯁꯤꯡꯗꯨꯅ ꯃꯥꯒꯤ ꯃꯁꯥꯗ ꯆꯪꯗꯕ ꯑꯗꯨꯅꯤ꯫ ꯑꯁꯨꯝ ꯇꯧꯅ ꯊꯥꯗꯣꯏꯁꯅꯥꯅ ꯂꯥꯏꯁꯪ ꯑꯗꯨꯒꯤ ꯃꯃꯥꯡꯗ ꯂꯦꯞꯇꯨꯅ ꯅꯣꯡꯊꯥꯡꯁꯤꯡꯗꯣ ꯂꯥꯏꯁꯪꯗꯨꯗ ꯐꯨꯕꯒꯤ ꯃꯍꯨꯠ ꯃꯉꯣꯟꯗ ꯑꯣꯏꯅ ꯐꯨꯍꯜꯂꯝꯃꯤ꯫ ꯑꯁꯨꯝꯅ ꯅꯣꯡꯊꯥꯡꯁꯤꯡꯗꯨꯅ ꯃꯥꯒꯤ ꯃꯁꯥꯗ ꯐꯨꯗꯨꯅ ꯂꯩꯔꯕꯅꯤꯅ ꯑꯇꯣꯞꯄ ꯃꯤꯑꯣꯏꯁꯤꯡꯗꯨꯗ ꯑꯁꯣꯛ ꯑꯄꯟ ꯑꯃꯠꯇ ꯌꯥꯎꯗ꯭ꯔꯤ꯫ ꯀꯣꯟꯅꯊꯪꯗ ꯅꯣꯡꯊꯥꯡ ꯑꯃꯈꯛꯅ ꯊꯥꯗꯣꯏꯁꯅꯥꯒꯤ ꯊꯕꯥꯛ ꯃꯄꯥ ꯆꯞ ꯆꯥꯅ ꯐꯨꯔꯛꯂꯝꯃꯤ꯫ ꯑꯗꯨꯕꯨ ꯃꯉꯣꯟꯗꯗꯤ ꯑꯗꯨꯃꯛ ꯁꯥꯐꯨ ꯆꯪꯕ ꯉꯝꯗꯦ꯫ ꯃꯤꯀꯨꯞ ꯑꯗꯨꯗ ꯊꯥꯗꯣꯏꯁꯅꯥꯅ ꯃꯁꯥꯗ ꯋꯥꯍꯪ ꯑꯃꯈꯛ ꯍꯪꯖꯩ, "ꯑꯩꯁꯤꯕꯨ ꯀꯅꯥꯅꯣ?" ꯃꯤꯀꯨꯞ ꯑꯗꯨꯗ ꯊꯥꯗꯣꯏꯁꯅꯥ ꯃꯥꯅ ꯍꯪꯖꯕ ꯋꯥꯍꯪ ꯑꯗꯨꯒꯤ ꯄꯥꯎꯈꯨꯝ ꯊꯣꯔꯛꯂꯤ꯫ ꯏꯃꯥ ꯍꯤꯌꯥꯏꯅꯨ ꯂꯥꯏꯔꯦꯝꯕꯤꯒꯤ ꯅꯨꯡ ꯑꯗꯨꯗ ꯍꯛꯂꯤꯕ ꯃꯌꯦꯛ ꯑꯗꯨꯒ ꯊꯥꯗꯣꯏꯁꯅꯥꯒꯤ ꯉꯛꯁꯝꯗ ꯁꯤꯔꯤꯕ ꯂꯤꯛ ꯑꯗꯨꯒ ꯑꯃꯨꯛꯇꯗ ꯆꯞ ꯃꯥꯟꯅꯅ ꯃꯉꯥꯜ ꯑꯃ ꯊꯣꯔꯛꯂꯝꯃꯤ꯫ ꯃꯉꯥꯜ ꯑꯗꯨꯒ ꯂꯣꯏꯅꯅ ꯊꯥꯗꯣꯏꯁꯅꯥꯒꯤ ꯃꯁꯥꯗꯒꯤ ꯁꯛꯇꯤ ꯃꯌꯥꯝ ꯑꯃꯁꯨ ꯀꯥꯞꯊꯣꯔꯛꯂꯝꯃꯤ꯫ ꯁꯛꯇꯤꯁꯤꯡꯗꯣ ꯂꯥꯏꯁꯪ ꯑꯗꯨꯗ ꯂꯩꯔꯤꯕ ꯃꯤꯑꯣꯏꯁꯤꯡꯗꯨꯒꯤ ꯃꯁꯥꯗ ꯆꯪꯈꯤ꯫ ꯏꯃꯥ ꯍꯤꯌꯥꯏꯅꯨ ꯂꯥꯏꯔꯦꯝꯕꯤꯅ ꯃꯈꯣꯏꯕꯨ ꯊꯧꯖꯥꯟꯕꯤꯔꯕꯒꯨꯝ ꯈꯜꯂꯤ ꯃꯈꯣꯏꯁꯨ ꯃꯤꯀꯨꯞ ꯑꯗꯨꯗ꯫ ꯊꯥꯗꯣꯏꯁꯅꯥꯁꯨ ꯃꯥꯒꯤ ꯑꯃꯨꯕ ꯃꯆꯨꯒꯤ ꯂꯤꯛ ꯑꯗꯨꯗꯒꯤ ꯊꯣꯔꯛꯄ ꯃꯉꯥꯜ ꯑꯗꯨꯅ ꯃꯥꯒꯤ ꯃꯁꯥ ꯄꯨꯝꯕ ꯁꯟꯗꯣꯛꯈꯤ꯫ ꯀꯣꯟꯅꯊꯪꯗ ꯃꯥꯒꯤ ꯍꯛꯆꯥꯡ ꯄꯨꯝꯕ ꯃꯉꯥꯜꯒꯤ ꯃꯉꯥꯜ ꯉꯥꯛꯇ ꯉꯥꯏꯈꯤꯔꯝꯃꯤ꯫ ꯊꯥꯗꯣꯏꯁꯅꯥꯒꯤ ꯃꯁꯥꯗꯒꯤ ꯊꯣꯔꯛꯄ ꯃꯉꯥꯜꯁꯤꯡ ꯑꯗꯨꯅ ꯑꯇꯤꯌꯥ ꯊꯛꯇ ꯃꯝꯁꯤꯜꯂꯝꯕ ꯑꯃꯨꯕ ꯂꯩꯆꯤꯜꯁꯤꯡ ꯑꯗꯨꯁꯨ ꯂꯣꯏꯅ ꯃꯥꯡꯈꯤꯔꯝꯃꯤ꯫ ꯅꯨꯃꯤꯠ ꯑꯗꯨꯗꯒꯤ, ꯃꯤꯀꯨꯞ ꯑꯗꯨꯗꯒꯤ ꯍꯧꯅ ꯊꯥꯗꯣꯏꯁꯅꯥꯒꯤ ꯃꯁꯥꯗ ꯏꯃꯥ ꯍꯤꯌꯥꯏꯅꯨ ꯂꯥꯏꯔꯦꯝꯕꯤꯒꯤ ꯊꯋꯥꯏ ꯆꯪꯈꯤꯔꯝꯃꯤ꯫